ꯐꯥꯖꯧ, ꯊꯃꯣꯏꯒꯤ ꯇꯦꯂꯪꯒꯥ ꯂꯪꯆꯥꯛꯇꯀꯤꯁꯤ ꯀꯤꯍꯧꯗꯅ ꯊꯥꯔꯕꯅꯤ꯫ ꯍꯜꯂꯣ, ꯏꯆꯤꯟ ꯏꯅꯥꯎ ꯃꯌꯥꯝ, ꯀꯃꯥꯏ ꯀꯃꯥꯏ ꯇꯧꯔꯤꯒꯦ? ꯃꯌꯥꯝ ꯄꯨꯝꯅꯃꯛ ꯅꯨꯡꯉꯥꯏꯅ ꯂꯩꯔꯝꯒꯅꯤ ꯍꯥꯏꯅ ꯈꯜꯂꯤ꯫ ꯑꯗꯨꯒ ꯑꯩꯁꯨ ꯌꯥꯝ ꯅꯨꯡꯉꯥꯏꯅ ꯂꯩꯔꯤꯀꯣ꯫ ꯅꯤꯉꯣꯜ ꯆꯥꯛꯀꯧꯕ ꯌꯧꯁꯜꯂꯛꯑꯕꯅꯤꯅ ꯅꯨꯡꯉꯥꯏꯕꯁꯦ ꯗꯕꯜ ꯗꯕꯜꯅꯤ ꯍꯧꯖꯤꯛ ꯑꯣꯏꯔꯤꯁꯦꯀꯣ꯫ ꯅꯤꯉꯣꯜ ꯆꯥꯛꯀꯧꯕꯁꯦ ꯂꯥꯛꯄꯁꯤꯗ ꯑꯩꯈꯣꯏ ꯅꯤꯉꯣꯜꯁꯤꯡꯁꯦ ꯂꯣꯏꯅꯀꯣ, ꯂꯣꯏꯅ ꯍꯔꯥꯎꯕ, ꯅꯨꯡꯉꯥꯏꯕ ꯄꯨꯝꯅꯃꯛ ꯐꯥꯎꯅꯔꯤ ꯉꯥꯛꯇꯅꯤꯀꯣ꯫ ꯑꯗꯨꯃꯥꯏꯅ ꯑꯩꯁꯨ ꯌꯥꯝꯅ ꯅꯨꯡꯉꯥꯏꯅ ꯑꯦꯛꯁꯥꯏꯇꯦꯠ ꯑꯣꯏꯅ ꯂꯩꯔꯤꯀꯣ, ꯅꯤꯉꯣꯜ ꯆꯥꯛꯀꯧꯕ ꯅꯨꯃꯤꯠꯇꯣ ꯉꯥꯏꯔꯒ꯫ ꯑꯗꯣ ꯉꯁꯤꯁꯦ ꯃꯌꯥꯝ ꯄ꯭ꯔꯦꯡ ꯇꯧꯁꯤꯀꯣ꯫ ꯄ꯭ꯔꯦꯡꯁꯦ ꯃꯌꯥꯝꯅ ꯄ꯭ꯔꯦꯡ ꯇꯧꯕꯤꯔꯛꯑꯣ, ꯑꯩꯈꯣꯏ ꯗꯥꯗ ꯄ꯭ꯔꯦꯡ ꯇꯧꯔꯣ ꯇꯧꯔꯣ ꯍꯥꯏꯕꯗꯣ, ꯃꯩ ꯍꯧꯕ ꯄ꯭ꯔꯦꯡ ꯑꯃ ꯇꯧꯔꯣ ꯍꯥꯏꯅ ꯍꯥꯏꯕꯗꯣ, ꯑꯗꯨꯗꯣ ꯉꯁꯤ ꯇꯧꯗꯣꯏꯅꯦꯕ ꯄ꯭ꯔꯦꯡꯁꯦꯀꯣ꯫ ꯑꯗꯣ ꯄ꯭ꯔꯦꯡꯁꯦ ꯌꯦꯡꯁꯤ, ꯁꯛꯁꯦꯁ ꯑꯣꯏꯕ꯭ꯔꯥ ꯅꯠꯇ꯭ꯔꯒ ꯑꯣꯏꯗꯕ꯭ꯔꯥ ꯍꯥꯏꯗꯣ ꯌꯦꯡꯁꯤꯕꯀꯣ꯫ ꯑꯗꯣ ꯄ꯭ꯔꯦꯡꯁꯤꯗꯤ ꯑꯩꯅ ꯄ꯭ꯔꯦꯡ ꯑꯣꯏꯍꯟꯕꯒꯤ ꯅꯤꯅꯤ ꯍꯨꯝꯅꯤ ꯁꯨꯔꯦꯕꯀꯣ, ꯑꯩꯅ ꯄ꯭ꯔꯦꯡ ꯑꯣꯏꯅꯕꯒꯤ ꯑꯩꯅ ꯍꯣꯠꯅꯔꯛꯏꯁꯦ꯫ ꯍꯣꯠꯅꯔꯛꯄ ꯍꯥꯏꯗꯤꯀꯣ, ꯑꯗꯨꯝ ꯋꯥꯁꯦ ꯍꯧꯕ ꯍꯧꯔꯦꯕꯀꯣ꯫ ꯉꯔꯥꯡ ꯅꯍꯥꯟꯗꯒꯤ ꯋꯥꯁꯦ ꯑꯩꯈꯣꯏ ꯗꯥꯗ ꯀꯥꯡꯕꯁꯦ ꯍꯧꯔꯕꯅꯦꯕꯀꯣ, ꯄ꯭ꯔꯦꯡꯀꯤ ꯈꯜꯂꯒ꯫ ꯅꯠꯇ꯭ꯔꯒꯗꯤ ꯑꯛꯇꯥꯗ ꯋꯥꯗꯣ ꯑꯛꯇꯥ ꯍꯥꯏꯔꯒꯗꯤ ꯃꯥꯅ ꯍꯥꯏꯗꯤ ꯀꯩꯅꯣꯝ ꯈꯟꯈꯤꯕꯁꯨ ꯌꯥꯏ ꯍꯥꯏꯅꯀꯣ꯫ ꯑꯗꯨꯅ ꯑꯩꯅ ꯅꯤꯅꯤ ꯍꯨꯝꯅꯤ ꯃꯃꯥꯡꯗꯒꯤ ꯋꯥꯁꯦ ꯀꯥꯡꯉ ꯀꯥꯡꯉꯒ ꯂꯥꯛꯑꯕꯅꯦꯕꯀꯣ꯫ ꯐꯥꯏꯅꯦꯜ ꯉꯁꯤꯗꯤ ꯋꯥꯁꯦ ꯅꯍꯥꯟꯗꯒꯤ ꯀꯥꯡꯉꯒ ꯅꯍꯥꯟꯗꯒꯤ ꯍꯥꯏꯔꯒ ꯂꯥꯛꯄ ꯋꯥꯗꯣ ꯉꯁꯤꯁꯦ ꯄꯨꯔꯥ ꯉꯁꯤꯁꯦ ꯄ꯭ꯔꯦꯡ ꯑꯣꯏꯅ ꯑꯣꯟꯊꯣꯛꯑꯒ ꯑꯗꯨꯒ ꯈꯟꯅꯔꯒꯦꯀꯣ꯫ ꯑꯗꯣ ꯄ꯭ꯔꯦꯡꯀꯤ ꯃꯇꯥꯡꯁꯤꯗꯤ ꯃꯌꯥꯝ ꯅꯤꯉꯣꯜ ꯆꯥꯛꯀꯧꯕꯒꯤ ꯃꯇꯥꯡꯗꯣ ꯑꯣꯏꯗꯣꯏꯅꯦ꯫ ꯑꯗꯣ ꯋꯥꯔꯤꯗꯤ ꯂꯤꯊꯣꯛꯑꯔꯣꯏꯒꯦ ꯃꯌꯥꯝꯗ꯫ ꯋꯥꯔꯤꯁꯤ ꯂꯤꯊꯣꯛ ꯇꯥꯔꯒꯗꯤ ꯃꯌꯥꯝꯅꯁꯨ ꯍꯥꯏꯗꯤ ꯀꯩꯅꯣ ꯑꯣꯏꯍꯜꯂꯒꯦꯕ, ꯀꯩ ꯍꯥꯏꯗꯣꯏꯅꯣ ꯈꯪꯗꯦ꯫ ꯑꯗꯨꯗꯨꯅ ꯍꯧꯖꯤꯛ ꯄ꯭ꯔꯦꯡꯁꯦ ꯇꯧꯔꯁꯤ꯫ ꯑꯩꯈꯣꯏ ꯗꯥꯁꯦ ꯍꯧꯖꯤꯛ ꯂꯩꯇꯦ꯫ ꯑꯩꯗꯨꯅ ꯌꯥꯝ ꯍꯧꯅ ꯋꯥꯁꯦ ꯉꯥꯡꯉꯤꯅꯤ, ꯗꯥ ꯂꯩꯇꯕꯅꯤꯅꯀꯣ꯫ ꯗꯥꯁꯦ ꯍꯧꯖꯤꯛ ꯑꯌꯨꯛꯀꯤ ꯑꯉꯥꯡ ꯁ꯭ꯀꯨꯜ ꯊꯤꯟꯕ ꯆꯠꯈ꯭ꯔꯤ, ꯑꯩꯈꯣꯏ ꯏꯇꯥꯊꯣꯏꯕꯤ ꯁ꯭ꯀꯨꯜ ꯊꯤꯟꯕ ꯆꯠꯈ꯭ꯔꯦꯕꯀꯣ꯫ ꯑꯗꯣ ꯁꯤ ꯃꯇꯝꯁꯤꯒ ꯑꯩꯅ ꯏꯟꯇ꯭ꯔꯣ ꯇꯧꯍꯧꯔꯤꯅꯦꯕꯀꯣ ꯁꯤ ꯃꯇꯝꯁꯤꯗ꯫ ꯑꯗꯨꯒ ꯑꯩꯒꯤ ꯀꯦꯃꯦꯔꯥꯁꯦ ꯑꯩ ꯀꯗꯣꯝꯗ ꯀꯗꯣꯝꯗ ꯈꯤꯟꯗꯣꯏꯅꯣ ꯈꯪꯗꯦ꯫ ꯑꯗꯣ ꯇꯧꯔꯒꯦ, ꯑꯩꯈꯣꯏ ꯗꯥꯗ ꯉꯁꯤ ꯐꯖꯅ ꯇꯧꯊꯔꯒꯦꯀꯣ꯫ ꯅꯍꯥꯟꯗꯒꯤꯗꯤ ꯑꯩꯒ ꯗꯥꯒꯁꯦ ꯈꯔ ꯉꯪꯈꯠꯅꯔꯒ ꯂꯩꯔꯤꯅꯦꯕꯀꯣ꯫ ꯉꯪꯈꯠꯅꯕꯁꯦ ꯉꯁꯤ ꯄꯨꯔꯥ ꯃꯩ ꯍꯧꯍꯜꯂꯒꯦ ꯃꯌꯥꯝ꯫ ꯑꯗꯣ ꯃꯌꯥꯝꯁꯨ ꯑꯩꯒꯤ ꯉꯁꯤꯒꯤ ꯄ꯭ꯔꯦꯡꯁꯦ ꯑꯦꯟꯖꯣꯏ ꯇꯧꯃꯤꯟꯅꯁꯤ꯫ ꯑꯗꯨꯒ ꯃꯌꯥꯝ ꯅꯨꯡꯉꯥꯏ ꯅꯨꯡꯉꯥꯏꯇꯦ ꯑꯗꯨꯝ ꯀꯃꯦꯟꯇꯁꯨ ꯍꯥꯏꯕꯤꯔꯛꯑꯣꯕꯀꯣ꯫ ꯑꯗꯨ ꯑꯣꯏꯔꯒꯗꯤ ꯌꯦꯡꯃꯤꯟꯅꯔꯁꯦ꯫ ꯑꯩꯈꯣꯏ ꯗꯥꯁꯦ ꯍꯧꯖꯤꯛꯐꯥꯎ ꯌꯧꯔꯛꯈꯤꯗ꯭ꯔꯦ ꯃꯌꯥꯝ ꯀꯣ꯫ ꯑꯩ ꯉꯁꯥꯏꯗꯒꯤ ꯁꯣꯝꯗ ꯌꯦꯡꯉ ꯌꯦꯡꯉꯒ ꯂꯩꯔꯤꯅꯤ, ꯌꯧꯔꯛꯈꯤꯗ꯭ꯔꯦꯕꯀꯣ꯫ ꯑꯗꯣ ꯂꯥꯛꯇꯤ ꯂꯥꯛꯑꯅꯤ꯫ ꯑꯗꯣ ꯃꯌꯥꯝꯁꯨ ꯉꯥꯏꯃꯤꯟꯅꯁꯤꯀꯣ꯫ ꯑꯩ ꯉꯥꯏꯕꯗ ꯋꯥꯔꯦ, ꯃꯉꯣꯟꯗ ꯄ꯭ꯔꯦꯡ ꯇꯧꯁꯟꯕꯩ ꯉꯥꯏꯕ ꯋꯥꯔꯦꯕꯀꯣ꯫ ꯑꯗꯨꯅꯦ, ꯑꯗꯣ ꯌꯧꯔꯛꯑꯒ ꯃꯌꯥꯝ ꯄ꯭ꯔꯦꯡ ꯇꯧꯔꯛꯑꯒꯦꯀꯣ꯫ ꯑꯗꯨꯗꯤ ꯉꯥꯏꯍꯥꯛ ꯉꯥꯏꯃꯤꯟꯅꯁꯤ ꯃꯌꯥꯝ꯫ 20 minutes later. ꯃꯌꯥꯝ, ꯍꯧꯖꯤꯛ ꯑꯩꯈꯣꯏ ꯗꯥꯁꯦ ꯂꯥꯛꯑꯦ꯫ ꯉꯁꯥꯏꯗꯒꯤ ꯉꯥꯏꯕꯗ ꯂꯥꯛꯑꯦꯕꯀꯣ꯫ ꯑꯥꯗꯒꯤ ꯑꯩ ꯀꯩꯅꯣꯗꯒꯤ ꯌꯦꯡꯉꯤꯅꯦ, ꯈꯤꯔꯀꯤꯗꯒꯤ ꯌꯦꯡꯉꯤꯅꯦꯕ, ꯊꯣꯡꯅꯥꯎꯗꯒꯤ ꯌꯦꯡꯉꯤꯅꯦꯕꯀꯣ꯫ ꯂꯥꯛꯑꯦ, ꯌꯧꯁꯜꯂꯛꯑꯅꯦꯕꯀꯣ꯫ ꯑꯗꯣ ꯃꯌꯥꯝ, ꯑꯩ ꯊꯕꯛ ꯁꯨꯕ ꯁꯥꯖꯟꯅꯔꯒꯦ, ꯑꯗꯨꯒ ꯄ꯭ꯔꯦꯡ ꯍꯧꯔꯁꯦ꯫ A few moments later. ꯑꯃꯨꯛ ꯑꯃꯨꯛ ꯐꯣꯟ ꯇꯧꯁꯜꯂꯛꯑꯝꯃꯦꯅꯦ꯫ ꯆꯥꯔꯕꯣ? ꯀꯩꯗꯧꯔꯒꯦ? ꯀꯣꯛ ꯁꯥꯏꯍꯦ, ꯁꯩꯇꯕꯣ꯫ ꯀꯩꯗꯧꯔꯒꯦ? ꯍꯦꯛ ꯂꯥꯛꯄꯗ ꯅꯪꯅ ꯑꯃ ꯀꯩꯗꯧꯔꯒꯦ? ꯑꯕꯨꯡꯉꯣ ꯑꯃꯨꯛ ꯐꯣꯟ ꯇꯧꯁꯜꯂꯛꯑꯝꯃꯦ꯫ ꯀꯔꯤ ꯍꯥꯏꯔꯛꯏꯅꯣ? ꯁ꯭ꯀꯨꯜꯒꯤ ꯃꯣꯏ ꯄꯔꯤꯈꯥꯒꯤ ꯀꯩꯅꯣ ꯐꯣꯝ ꯀꯩꯅꯣ ꯇꯧꯕꯩꯅꯦ ꯍꯥꯏ꯫ ꯂꯨꯄꯥ 1400 ꯄꯨ ꯂꯥꯛꯑꯦ, ꯐꯣꯇꯣ ꯑꯍꯨꯝꯈꯛꯀ꯫ ꯑꯗꯨ ꯀꯩꯗꯧꯔꯒꯦꯗꯣ? ꯇꯧ ꯇꯥꯔꯦꯅ, ꯇꯧꯗꯕ ꯌꯥꯗꯕꯗꯤ ꯇꯧꯔꯔꯣꯏꯗ꯭ꯔꯣ? ꯄꯦꯜꯂꯕꯅꯤ, ꯄꯦꯜꯂꯕꯅꯤ, ꯑꯩꯁꯦ ꯄꯦꯜꯂꯕꯅꯤ꯫ ꯑꯩꯗꯤ ꯀꯩꯅꯣꯗ ꯆꯠꯂꯨꯔꯁꯦ ꯍꯥꯏꯃꯤꯅꯦ, ꯁꯤꯜꯆꯔꯗ ꯆꯠꯂꯨꯁꯦꯅ ꯍꯥꯏꯔꯤꯅꯤ, ꯑꯗꯨꯒ ꯅꯪꯅ ꯑꯃꯨꯛ ꯄꯦꯜꯂꯦ ꯍꯥꯏꯅ ꯑꯃꯨꯛ ꯍꯥꯏꯁꯦ ꯀꯔꯤ ꯍꯥꯏꯅꯣꯅꯦ? ꯁꯤꯜꯆꯔꯗ ꯀꯔꯤ? ꯑꯩ ꯀꯥꯏ ꯃꯣꯏ ꯊꯣꯛꯄ ꯁꯪꯗ ꯂꯥꯛꯑ ꯁꯤꯜꯆꯔ ꯑꯃꯨꯛ ꯍꯥꯏꯖꯤꯜꯂꯛꯏ꯫ ꯀꯩꯅꯣꯅꯦ ꯃꯥ ꯇꯧꯔꯤꯁꯦ? ꯀꯩꯗꯧꯔꯤꯅꯣꯁꯦ? ꯅꯤꯉꯣꯜ ꯆꯥꯛꯀꯧꯕ ꯇꯧꯁꯜꯂꯛꯏꯁꯦ ꯑꯩ ꯄꯣꯠ ꯆꯩ ꯂꯩꯕꯒꯤ ꯅꯉꯣꯟꯗ ꯑꯩ ꯍꯥꯏꯗ꯭ꯔꯅꯦ? ꯀꯩ ꯅꯤꯉꯣꯜ ꯆꯥꯛꯀꯧꯕ ꯃꯣꯏꯅ ꯀꯧꯗꯣꯏꯔꯥ ꯅꯪꯅ ꯀꯧꯗꯣꯏꯔꯥ? ꯍꯩꯃꯥ! ꯀꯔꯤ ꯄꯣꯠ ꯑꯃꯨꯛ ꯂꯩꯔꯨꯗꯣꯏꯅꯣ ꯁꯤꯜꯆꯔꯗ ꯑꯃꯨꯛ? ꯑꯆꯥꯄꯣꯠꯇꯨꯗꯤ ꯁꯤꯗꯩ ꯑꯗꯨꯝ ꯂꯩ ꯌꯥꯏꯗꯅ ꯀꯩꯅꯣ, ꯑꯆꯥ ꯑꯊꯛ ꯈꯔ ꯄꯨꯔ ꯂꯣꯏꯔꯦꯗꯅ ꯀꯩꯅꯣꯅꯦ꯫ ꯑꯦ, ꯑꯩꯈꯣꯏ ꯗꯥꯁꯦ ꯉꯥꯎꯔꯦ꯫ ꯅꯍꯥꯟꯗꯒꯤ ꯑꯩꯅ ꯅꯉꯣꯟꯗ ꯍꯥꯏꯔꯤ ꯋꯥꯁꯤꯕꯨ ꯅꯪ ꯑꯩꯅ ꯉꯥꯡꯈ꯭ꯔꯤ ꯋꯥꯁꯤꯡꯁꯤꯕꯨ ꯎꯗ꯭ꯔꯥ ꯅꯨꯡꯗ꯭ꯔꯥ ꯉꯥꯡꯈ꯭ꯔꯤꯁꯤꯕꯣ? ꯅꯍꯥꯟꯗꯒꯤ ꯅꯠꯇ꯭ꯔꯅꯦ ꯑꯩꯅ ꯅꯉꯣꯟꯗ ꯍꯥꯏꯁꯦ? ꯅꯠꯇꯦꯅꯦ, ꯑꯆꯥ ꯑꯊꯛ ꯄꯨꯕꯗꯨꯗꯤ ꯁꯤꯗꯩ ꯄꯨꯗꯣꯏꯅꯦ, ꯑꯆꯥꯄꯣꯠꯀꯤ ꯋꯥꯔꯤ ꯅꯠꯇꯦꯅꯦ꯫ ꯑꯁꯤꯗ ꯇꯥꯆꯧꯒꯤ ꯐꯤ ꯑꯃ ꯇꯝꯃꯣꯏꯗ꯭ꯔꯅꯦ? ꯏꯕꯨꯡꯒꯤ ꯐꯤ ꯑꯃ ꯇꯝꯃꯔꯣꯏꯗ꯭ꯔꯣ? ꯀꯩꯅꯣꯅꯦ? ꯅꯤꯉꯣꯜ ꯆꯥꯛꯀꯧꯕ ꯇꯧꯕꯗꯣ, ꯑꯗꯨ ꯅꯕꯨꯡ ꯅꯧꯄꯥꯒꯤ ꯀꯩꯅꯣ ꯇꯧꯕꯗꯨꯗꯤ ꯃꯤ ꯁꯖꯤꯕꯨꯗ ꯇꯧꯗꯣꯏ ꯅꯠꯇ꯭ꯔꯅꯦ? ꯑꯩꯈꯣꯏ ꯀꯁꯥꯔꯗ ꯁꯖꯤꯕꯨꯗ ꯆꯠꯅꯗꯦ꯫ ꯀꯁꯥꯔꯗ ꯆꯠꯅꯔꯤꯁꯦ ꯅꯤꯉꯣꯜ ꯆꯥꯛꯀꯧꯕ ꯃꯇꯝꯗ ꯃꯕꯨꯡ ꯃꯧꯄ꯭ꯋꯥꯒꯤ, ꯃꯄꯥꯒꯤ, ꯃꯃꯥꯒꯤ ꯀꯣꯔꯣꯅꯥꯗꯁꯨ ꯇꯝꯅꯔꯤꯅꯤ꯫ ꯃꯤꯅ ꯇꯥꯔꯗꯤ ꯌꯥꯝꯅ ꯀꯩꯅꯣ ꯇꯧꯕ ꯑꯃ, ꯄꯤꯅꯤꯡꯗꯕ ꯃꯥꯟꯒꯅꯤ ꯑꯗꯨꯒꯤꯗꯤ꯫ ꯅꯤꯉꯣꯜ ꯆꯥꯛꯀꯧꯕ ꯅꯣꯏꯅ ꯑꯃꯨꯛ ꯗꯣꯈꯤꯅꯥ, ꯃꯣꯏꯅ ꯑꯃꯨꯛ ꯗꯣꯈꯤꯅꯥ, ꯗꯣꯈꯤꯅꯥꯒꯤ ꯃꯦꯂꯥ ꯀꯧꯔꯤꯁꯦ ꯀꯩꯒꯤꯅꯣ? ꯆꯠꯅꯕꯤ ꯍꯥꯏꯕ ꯅꯤꯉꯣꯜ ꯆꯥꯛꯀꯧꯔꯤ ꯅꯠꯇ꯭ꯔꯒ ꯗꯣꯈꯤꯅꯥꯒꯤ ꯃꯦꯂꯥ, ꯃꯦꯂꯥ, ꯃꯦꯂꯥ ꯆꯠꯅꯕꯤ ꯍꯥꯏꯕ ꯆꯠꯅꯕꯤꯅꯦ ꯍꯥꯏꯕ, ꯆꯠꯅꯕꯤ ꯍꯥꯏꯕ ꯆꯠꯅꯕꯤꯅꯦ ꯍꯥꯏꯕ꯫ ꯀꯔꯤꯅꯣ ꯃꯥ ꯇꯧꯔꯤꯁꯤꯕꯣ? ꯗꯣꯈꯤꯅꯥꯒꯤ ꯃꯦꯂꯥ ꯏꯆꯤꯟ ꯏꯅꯥꯎ ꯄꯨꯝꯅꯃꯛꯅ ꯄꯨꯔꯛꯑꯒ ꯑꯩꯅ ꯄꯨꯗꯨꯅ ꯆꯠꯀꯗ꯭ꯔꯥ ꯅꯪ? ꯀꯩꯅꯣ ꯅꯪ ꯉꯥꯡꯉꯤꯁꯦ? ꯁꯖꯤꯕꯨꯁꯦ ꯀꯅꯥꯝ ꯄꯨꯔꯛꯑꯣꯏꯗꯅ, ꯑꯩꯈꯣꯏ ꯄꯨꯔ ꯆꯠꯀꯅꯤ ꯁꯖꯤꯕꯨꯗ꯫ ꯗꯥ, ꯃꯐꯝ ꯃꯐꯝꯒꯤ ꯆꯠꯅꯕꯤꯅꯤ꯫ ꯃꯐꯝ ꯃꯐꯝꯒꯤ ꯆꯠꯅꯕꯤꯅꯦꯕ ꯇꯧꯔꯤꯁꯦ꯫ ꯃꯅꯤꯄꯨꯔꯗ ꯁꯖꯤꯕꯨꯗ ꯃꯕꯨꯡ ꯃꯧꯄ꯭ꯋꯥꯒꯤ, ꯃꯄꯥꯒꯤ, ꯃꯃꯥꯒꯤ ꯄꯤꯕ ꯆꯠꯅꯩ꯫ ꯑꯩꯈꯣꯏ ꯁꯤꯗꯗꯤ ꯑꯗꯨ ꯆꯠꯅꯗ꯭ꯔꯦ꯫ ꯑꯗꯣ ꯃꯌꯥꯝꯒꯤ ꯆꯠꯅꯕꯤꯗꯣ ꯇꯧꯔꯔꯣꯏꯗ꯭ꯔꯥ ꯀꯩꯅꯣ? ꯅꯪꯅ ꯑꯗꯨꯃꯥꯏꯅ ꯍꯥꯏꯔꯒ ꯌꯥꯕ꯭ꯔꯥꯅꯦ? ꯑꯩꯁꯦ ꯐꯤ ꯁꯦꯠꯇ꯭ꯔꯣꯕꯅꯤ ꯉꯁꯤ ꯁꯤꯜꯆꯔꯗ꯫ ꯃꯇꯝ ꯂꯩꯇ꯭ꯔꯦ, ꯅꯪꯒꯤꯁꯨ ꯃꯇꯝ ꯂꯩꯇꯦ, ꯑꯩꯒꯤꯁꯨ ꯃꯇꯝ ꯂꯩꯇꯦ꯫ ꯑꯩꯁꯨ ꯃꯤꯒꯤ ꯐꯤ ꯃꯌꯥꯝ ꯄꯤꯒꯗꯕ, ꯁꯤꯞꯇꯤꯂꯥ ꯀꯥꯕꯒꯤ, ꯑꯗꯩꯗꯤ ꯅꯤꯉꯣꯜ ꯆꯥꯛꯀꯧꯕꯒꯤ ꯐꯤ ꯄꯤꯒꯗꯕ, ꯑꯩꯁꯨ ꯀꯣꯛ ꯌꯥꯝ ꯁꯥꯏꯖꯥꯠꯅꯤ꯫ ꯋꯥ ꯑꯝꯇ ꯍꯥꯏꯕ ꯌꯥꯗꯦ, ꯑꯩꯅ ꯀꯩꯒꯨꯝꯕ ꯋꯥ ꯑꯝꯇ ꯍꯥꯏꯕ ꯌꯥꯗꯦ꯫ ꯑꯁꯤ ꯌꯥꯝ ꯁꯨꯒꯠꯂꯒ, ꯃꯊꯛꯇ ꯁꯨꯒꯠꯂꯒ ꯁꯨꯛꯇꯣꯛꯑꯒ ꯂꯩꯗꯣꯏꯅꯦꯕ꯫ ꯁꯨꯛꯇꯣꯛꯑꯒ ꯁꯨꯒꯠꯂꯒ ꯂꯩꯗꯣꯏꯅꯦꯕ꯫ ꯋꯥ ꯑꯝꯇ ꯍꯥꯏ ꯌꯥꯗꯦ꯫ ꯏꯆꯦ ꯑꯣꯏꯅ ꯍꯌꯦꯡ, ꯏꯆꯦꯁꯤꯡꯗꯨꯅ ꯍꯌꯦꯡ ꯐꯖ ꯐꯖꯕ ꯄꯣꯠ ꯆꯩ ꯄꯨꯔꯛꯇꯅ, ꯏꯄꯥꯒꯤꯅꯤ, ꯑꯗꯨꯒꯤꯅꯦꯅ ꯄꯨꯔꯛꯑꯒ ꯑꯩꯅ ꯀꯔꯤꯝ ꯌꯥꯎꯗꯅ ꯆꯠꯀꯗ꯭ꯔꯣ? ꯍꯥ? ꯃꯀꯣꯛ ꯊꯥꯡꯒꯅꯨ꯫ ꯅꯠꯇꯦꯕ, ꯅꯪ, ꯅꯣꯏ ꯗꯣꯈꯤꯅꯥꯒꯤ ꯃꯦꯂꯥ ꯇꯧꯔꯤꯔ ꯁꯤꯅꯦ ꯑꯩꯅ ꯍꯥꯏꯅꯤꯡꯉꯤꯁꯦ꯫ ꯗꯣꯈꯤꯅꯥꯒꯤ ꯃꯦꯂꯥꯒꯤ ꯅꯠꯇꯦ, ꯆꯠꯅꯕꯤꯅꯤ꯫ ꯆꯠꯅꯕꯤ ꯍꯥꯏꯕꯗꯨ ꯆꯠꯅꯔꯕꯅꯤꯅ ꯑꯩ ꯀꯔꯤ ꯇꯧꯗꯣꯔꯤ ꯍꯧꯖꯤꯛ? ꯅꯣꯏꯒꯤ ꯆꯠꯅꯕꯤ ꯃꯌꯥꯝꯁꯤꯅ ꯂꯣꯏꯔꯦ, ꯂꯋꯥꯏꯗ ꯄꯣꯠ ꯂꯣꯏ ꯆꯥꯊꯣꯛꯇꯅ ꯂꯣꯏꯔꯦ, ꯆꯠꯅꯕꯤ, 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 ꯆꯠꯅꯕꯤꯅ꯫ ꯏꯅꯐꯤ ꯑꯝꯇ ꯂꯩꯕꯤꯌꯨ ꯍꯥꯏꯁꯨ ꯌꯥꯗ꯭ꯔꯦ꯫ ꯏꯅꯐꯤ ꯑꯝꯇ ꯂꯩꯕꯤꯌꯨ ꯍꯥꯏꯅ ꯍꯥꯏꯔꯁꯨ ꯃꯇꯥꯡ ꯆꯥꯗꯅ꯫ ꯐꯤꯂꯝ ꯀꯨꯝꯕ ꯆꯠꯇꯣꯏꯔꯣ ꯅꯪ? ꯃꯇꯥꯡ ꯆꯥꯗꯅ꯫ ꯅꯤꯉꯣꯜ ꯆꯥꯛꯀꯧꯕ ꯆꯠꯇꯣꯏꯔꯣ, ꯐꯤꯂꯝ ꯀꯨꯝꯕ ꯆꯠꯇꯣꯏꯔꯣ ꯅꯪ? ꯂꯩꯔꯤꯕ ꯅꯪ ꯅꯤꯉꯣꯜ ꯆꯥꯛꯀꯧꯕ ꯃꯇꯝꯁꯤꯒ ꯏꯅꯐꯤ ꯂꯩꯍꯧꯗ꯭ꯔꯗꯤ ꯀꯔꯝꯕ ꯃꯇꯝꯗ ꯏꯅꯐꯤ ꯂꯩꯗꯣꯔꯤꯒꯦ? ꯂꯩꯔꯤꯗ ꯁꯦꯠꯂꯨꯗꯅ꯫ ꯀꯌꯥꯔꯛ ꯍꯟꯖꯤꯟ ꯍꯟꯖꯤꯟ ꯏꯟꯗꯣꯔꯤꯒꯦꯅꯦ? ꯂꯣꯏꯔꯦ, ꯅꯪ ꯀꯔꯝꯕ ꯁꯦꯂꯦꯕ꯭ꯔꯤꯇꯤꯅꯣꯅꯦ? ꯍꯦꯛ ꯍꯥꯏꯔꯨꯔꯒ ꯁꯦꯂꯦꯕ꯭ꯔꯤꯇꯤ, ꯁꯦꯂꯦꯕ꯭ꯔꯤꯇꯤ, ꯁꯦꯂꯦꯕ꯭ꯔꯤꯇꯤ ꯋꯥꯔꯤ ꯅꯠꯇꯦꯅꯦ ꯑꯩꯅ ꯍꯥꯏꯁꯦ꯫ 7,000 8 ꯄꯤꯕꯗ ꯑꯃꯨꯔꯛ ꯁꯦꯠꯂ ꯑꯅꯤꯔꯛ ꯁꯦꯠꯂ ꯆꯠꯅꯗ꯭ꯔꯦ꯫ ꯅꯃꯥꯏ ꯃꯀꯣꯛꯀꯤ ꯋꯥꯔꯤꯅꯤ ꯅꯣꯏ ꯋꯥꯔꯤꯗꯨꯗꯤ꯫ ꯃꯇꯥꯡ ꯆꯥꯗꯅ ꯂꯤꯠꯁꯟꯒꯅꯨ, ꯃꯇꯥꯡ ꯆꯥꯗꯅ ꯂꯤꯠꯁꯟꯒꯅꯨ꯫ ꯂꯩꯔꯣꯅꯦ, ꯃꯈꯜ ꯃꯈꯜ ꯑꯃ ꯂꯩ ꯊꯝꯃꯣ, 70ꯃꯨꯛ ꯂꯩ ꯊꯝꯃꯣꯅꯦ꯫ ꯂꯩꯗꯗꯤ ꯂꯩꯗꯣꯔꯤꯅꯤ꯫ ꯂꯩꯒꯦ꯫ ꯂꯩꯕꯤꯗꯕ ꯌꯥꯔꯣꯏ꯫ ꯖꯥꯠꯅꯤꯕꯣ ꯅꯣꯏꯁꯤꯕꯣ, ꯑꯁꯦꯡꯕꯀꯣ꯫ ꯆꯠꯁꯤ, ꯍꯧꯖꯤꯛ ꯁꯤꯜꯆꯔꯗ, ꯍꯧꯖꯤꯛ ꯁꯤꯜꯆꯔꯗꯔ ꯂꯈꯤꯄꯨꯔꯗꯔ ꯀꯗꯥꯏꯗꯅꯣ ꯆꯠꯂꯁꯤ꯫ ꯆꯠꯂꯁꯤ ꯍꯧꯖꯤꯛ꯫ ꯀꯩ ꯍꯥꯏꯒꯦ? ꯑꯁ, ꯈꯪꯗꯦ, ꯑꯩ ꯅꯣꯏꯒꯤ ꯀꯔꯕꯥꯔꯁꯦ ꯑꯩ ꯄꯦꯟꯕꯖꯥꯠꯅꯤꯕꯣ꯫ ꯅꯣꯏ ꯀꯩꯅꯣ ꯇꯧꯔꯣ, ꯂꯩꯅ ꯂꯩꯔꯗꯤ ꯅꯃꯥꯒꯤꯁꯨ ꯅꯄꯥꯒꯤꯁꯨ, ꯑꯗꯩ ꯀꯩꯅꯣꯒꯤ ꯅꯕꯨꯡꯒꯤ ꯃꯆꯥ, ꯑꯗꯩꯗꯤ ꯄꯨꯝꯅꯃꯛꯀꯤ ꯂꯩꯔꯣ, ꯄꯨꯝꯅꯃꯛꯀꯤ ꯂꯩꯔꯣ, ꯂꯩꯔꯗꯤ ꯄꯨꯝꯅꯃꯛꯀꯤ ꯊꯣꯜꯂꯣ, ꯂꯣꯏ ꯊꯣꯜꯂꯣ꯫ ꯆꯥꯛ ꯇꯣꯛꯑꯒ ꯍꯣꯡꯗꯣꯛꯅꯕ ꯐꯤꯁꯨ ꯄꯤꯔꯝꯃꯣ, ꯑꯗꯩꯗꯤ ꯀꯩꯅꯣ ꯇꯧ, ꯂꯣꯏ ꯄꯤꯔꯝꯃꯣ꯫ ꯁꯤꯡꯅꯔꯤꯃꯤ ꯅꯪꯒꯤꯁꯦ ꯑꯩꯉꯣꯟꯗ, ꯁꯤꯡꯅꯔꯛꯏꯅꯦꯕ꯫ ꯅꯪꯅ ꯉꯥꯡꯉꯤ ꯋꯥꯗꯨꯕꯨ ꯑꯣꯏꯕ ꯌꯥꯕ ꯋꯥꯔꯕ ꯅꯪ ꯉꯥꯡꯉꯤꯗꯣ? ꯁꯖꯤꯕꯨꯗꯨꯒ ꯅꯕꯨꯡ ꯅꯨꯄꯥꯒꯤ ꯅꯅꯝꯃꯒꯤ, ꯅꯃꯥꯒꯤ ꯀꯩꯅꯣꯝꯒ ꯄꯨꯔ ꯂꯣꯏꯔꯦ꯫ ꯈꯨꯗꯩꯔ ꯈꯣꯡꯒ꯭ꯔꯥꯎꯔ ꯅꯕꯨꯡꯗꯨꯒꯤ ꯐꯨꯔꯤꯠ ꯀꯩꯅꯣꯝꯒ ꯇꯧꯔ ꯂꯣꯏꯔꯦ꯫ ꯁꯤꯒ ꯑꯃꯨꯛ ꯑꯗꯨꯒꯤ ꯑꯗꯥꯒꯤ꯫ ꯏꯁ, ꯀꯔꯤꯅꯣꯅꯦ, ꯑꯣꯏꯃꯥ꯫ ꯑꯩ ꯀꯔꯤꯝ ꯈꯪꯗꯦ ꯗꯥ, ꯑꯩ ꯋꯥꯏ ꯁꯤꯠꯄ ꯂꯣꯏꯔꯒ ꯑꯩ ꯐꯤ ꯁꯦꯠꯇꯣꯔꯕꯅꯤ꯫ ꯐꯤ ꯁꯦꯠꯂꯒ ꯆꯠꯂꯁꯤ꯫ ꯆꯠꯁꯤ, ꯑꯩ ꯅꯉꯣꯟꯗ ꯅꯨꯃꯤꯠ ꯅꯤꯅꯤ ꯁꯨꯔꯕꯅꯤ ꯅꯉꯣꯟꯗ ꯍꯥꯏꯔꯛꯏꯁꯦ, ꯃꯇꯝ ꯄꯤꯔꯛꯏꯁꯦ꯫ ꯅꯨꯃꯤꯠ ꯅꯤꯅꯤ ꯁꯨꯔꯦ, ꯅꯍꯥꯟꯗꯒꯤ ꯅꯠꯇ꯭ꯔꯥ ꯑꯩ ꯅꯉꯣꯟꯗ ꯍꯥꯏꯔꯛꯏꯁꯦ? ꯆꯠꯁꯤ, ꯆꯠꯁꯤ꯫ ꯑꯗꯣ ꯂꯩ ꯆꯠꯄꯗꯨꯒ ꯍꯨ ꯕꯣꯇꯣꯜ ꯑꯃꯁꯨ ꯂꯩꯔꯛꯁꯤ꯫ ꯀꯔꯤꯅꯣ ꯃꯥꯅ ꯉꯥꯡꯉꯤ, ꯃꯥꯅ ꯍꯥꯏꯔꯤ ꯋꯥꯁꯦ ꯀꯔꯤꯅꯣꯁꯦ? ꯀꯩ ꯍꯥꯏꯅꯣ? ꯑꯩꯁꯦ ꯅꯤꯉꯣꯜ ꯆꯥꯛꯀꯧꯕ ꯆꯠꯀꯅꯨ ꯍꯥꯏꯔ ꯀꯔꯤ ꯍꯥꯏꯔꯤꯅꯣ ꯍꯥꯏꯁꯦ? ꯍꯣꯏ, ꯅꯤꯉꯣꯜ ꯆꯥꯛꯀꯧꯕꯗꯨ ꯆꯠꯂꯨꯅꯤ, ꯅꯉꯣꯟꯗ ꯆꯠꯀꯅꯨ ꯍꯥꯏꯗꯦꯅꯦ꯫ ꯂꯩꯔꯤꯕ ꯐꯤꯁꯦ ꯑꯃꯈꯛ ꯁꯦꯠꯂꯒ ꯀꯩꯅꯣ ꯇꯧꯔ ꯂꯣꯏꯔꯦꯗꯅ꯫ ꯑꯗꯨꯒꯨꯝꯕ ꯐꯤ, ꯅꯪ ꯍꯧꯖꯤꯛ ꯌꯦꯡꯉꯨ, ꯅꯪꯒꯤ ꯑꯃꯨꯛ ꯁꯦꯠꯅꯕ ꯐꯤ ꯑꯃꯨꯛ ꯂꯩꯗꯣꯏꯕ꯫ ꯑꯗꯩꯗꯤ ꯍꯥꯏꯔꯅꯤ, ꯐꯤꯗꯨꯞꯇꯣ ꯑꯃ ꯂꯩꯔꯃꯤꯅ ꯐꯤꯗꯨꯞꯁꯤꯒ ꯆꯥꯟꯅꯕ ꯐꯅꯦꯛ ꯑꯃ ꯂꯩꯒꯦ ꯍꯥꯏꯔꯅꯤ꯫ ꯐꯅꯦꯛꯇꯨꯒ ꯆꯥꯟꯅꯕ ꯄꯦꯇꯤꯀꯣꯠ ꯑꯃ ꯂꯩꯒꯦ ꯍꯥꯏꯔꯛꯑꯅꯤ꯫ ꯑꯗꯩꯗꯤ ꯕ꯭ꯂꯥꯎꯁ ꯑꯃ, ꯃꯅꯨꯡ ꯐꯨꯔꯤꯠ, ꯆꯥꯟꯅ ꯆꯥꯟꯅꯕ, ꯆꯥꯟꯅ ꯆꯥꯟꯅꯕ꯫ ꯅꯣꯏ ꯆꯥꯟꯅꯔꯤꯉꯩꯗ ꯂꯣꯏꯔꯦ ꯑꯩꯗꯤ꯫ ꯅꯪ ꯈꯪꯗ꯭ꯔꯥ ꯍꯥꯏꯕ? ꯅꯪ ꯅꯤꯉꯣꯜ ꯆꯥꯛꯀꯧꯕ ꯆꯠꯁꯦ, ꯑꯩ ꯅꯍꯥꯟꯗꯒꯤ ꯅꯉꯣꯟꯗ ꯅꯨꯃꯤꯠ ꯍꯨꯝꯅꯤ ꯃꯔꯤꯅꯤ ꯑꯩ ꯁꯨꯔꯕꯅꯤ ꯑꯩꯅ ꯅꯉꯣꯟꯗ ꯍꯥꯏꯔꯛꯏꯁꯦ꯫ ꯅꯤꯉꯣꯜ ꯆꯥꯛꯀꯧꯕ ꯌꯧꯁꯜꯂꯦ, ꯅꯤꯉꯣꯜ ꯆꯥꯛꯀꯧꯕ ꯌꯧꯁꯜꯂꯦ, ꯑꯩ ꯅꯉꯣꯟꯗ ꯍꯟꯅ ꯍꯟꯅ ꯅꯉꯣꯟꯗ ꯍꯥꯏꯔꯤꯅꯤ꯫ ꯑꯁ, ꯈꯪꯗꯦ, ꯅꯣꯏꯒꯤ ꯀꯔꯕꯥꯔꯁꯦ ꯑꯩꯕꯣ ꯀꯞꯅꯤꯡꯕꯖꯥꯠꯅꯤꯕꯣ, ꯑꯁꯦꯡꯕꯩꯕꯣ꯫ ꯋꯥ ꯂꯣꯏꯁꯟꯗꯅ ꯆꯠꯈꯤꯕ ꯌꯥꯔꯣꯏ꯫ ꯋꯥ ꯂꯣꯏꯁꯟꯗꯅ ꯆꯠꯈꯤꯕ ꯌꯥꯔꯣꯏ꯫ ꯋꯥ ꯂꯣꯏꯁꯜꯂꯝꯃꯨ꯫ ꯀꯩ ꯍꯥꯏꯅꯣ? ꯆꯠꯁꯤ ꯍꯥꯏꯔ ꯆꯠꯂꯣꯏꯁꯤ ꯍꯥꯏꯔ? ꯅꯪ ꯑꯩ ꯅꯤꯉꯣꯜ ꯆꯥꯛꯀꯧꯕ ꯆꯠꯂꯨ ꯍꯥꯏꯔ ꯆꯠꯀꯅꯨ ꯍꯥꯏꯔ ꯀꯔꯤ ꯍꯥꯏꯅꯣ ꯍꯥꯏꯔꯣ ꯍꯧꯖꯤꯛ꯫ ꯋꯥ ꯂꯣꯏꯁꯜꯂꯝꯃꯨ꯫ ꯈꯨꯕꯥꯛꯀꯁꯦ ꯀꯩꯗꯧꯗꯣꯏꯕ ꯈꯪꯗꯦ, ꯈꯨꯕꯥꯛꯀꯁꯦ꯫ ꯄꯩꯁꯥ ꯂꯥꯛꯇꯣꯏꯅꯤ, ꯄꯩꯁꯥ ꯂꯥꯛꯇꯣꯏꯅꯤ꯫ ꯃꯊꯥ ꯆꯥꯈ꯭ꯔꯦ꯫ ꯑꯣꯏꯅꯤ, ꯑꯣꯏ, ꯑꯣꯏ, ꯑꯣꯏ꯫ ꯂꯥꯛꯇꯣꯏ ꯅꯠꯇꯦ꯫ ꯄꯩꯁꯥꯒ ꯅꯠꯇꯦ ꯁꯦ꯫ ꯈꯨꯕꯥꯛ ꯄꯥꯏꯗꯣꯔꯤꯃꯤ ꯁꯦ꯫ प्यारी समझ गई। ꯐꯨꯒꯦ ꯁꯤꯅꯤ ꯅꯪꯉꯣꯟꯗ ꯍꯥꯏꯁꯦ, ꯅꯪ ꯐꯨꯒꯦ ꯁꯤꯅꯤꯅꯦ꯫ ꯍꯥꯀꯠꯆꯗ꯭ꯔꯁꯨ ꯍꯥꯀꯠꯆꯕ ꯁꯥꯖꯟꯅꯗꯅ꯫ ꯀꯤꯍꯜꯂꯤꯔꯣ ꯑꯩꯉꯣꯟꯗ? ꯀꯔꯤ ꯃꯦꯂꯥꯅꯣ ꯈꯪꯗꯦ ꯑꯁꯦꯡꯕꯩꯕꯣ꯫ ꯅꯪ ꯑꯁꯦꯡꯕ ꯋꯥ ꯄꯤꯔꯣ ꯑꯩꯉꯣꯟꯗ꯫ ꯑꯁꯦꯡꯕ ꯋꯥ ꯄꯤꯔꯣ꯫ ꯆꯠꯁꯤ ꯍꯥꯏꯔ ꯆꯠꯂꯣꯏꯁꯦ ꯍꯥꯏꯔ, ꯅꯤꯉꯣꯜ ꯆꯥꯛꯀꯧꯕ ꯆꯠꯂꯨ ꯍꯥꯏꯔ ꯆꯠꯀꯅꯨ ꯍꯥꯏꯔ, ꯑꯁꯦꯡꯕ ꯋꯥ ꯄꯤꯔꯣ꯫ ꯐꯥꯏꯅꯦꯜ ꯋꯥ ꯄꯤꯔꯣ ꯍꯧꯖꯤꯛ꯫ ꯀꯔꯝꯍꯥꯏꯅ? कैसा लगा मेरा मजाक? ꯁꯨꯛ ꯊꯤꯡꯖꯤꯟꯈꯤꯒꯦ ꯂꯩꯇꯦ꯫ ꯅꯪ ꯖꯣꯛ, ꯑꯁꯤꯒ ꯁꯤꯔꯤꯌꯁꯅꯤ ꯍꯧꯖꯤꯛ꯫ ꯑꯩꯒꯤ ꯃꯨꯠꯁꯦ ꯄꯨꯔꯥ ꯁꯤꯔꯤꯌꯁꯇ ꯂꯩꯈ꯭ꯔꯦ꯫ ꯅꯪ ꯀꯩ ꯍꯥꯏꯅꯣ ꯍꯥꯏꯔꯣ꯫ ꯑꯩ ꯅꯨꯃꯤꯠ ꯍꯨꯝꯅꯤ ꯃꯔꯤꯅꯤ ꯁꯨꯔꯕꯅꯤ ꯅꯉꯣꯟꯗ ꯑꯩꯅ ꯍꯥꯏꯔꯛꯏꯁꯦ꯫ ꯂꯨꯄꯥ 10,000 ꯄꯤꯔ ꯄꯨꯔ ꯀꯣꯟꯅꯒꯗ꯭ꯔꯣ? ꯅꯪꯅ ꯅꯃꯣꯟ ꯆꯥꯗꯅ ꯑꯩ ꯅꯤꯉꯣꯜ ꯆꯥꯛꯀꯧꯕꯁꯦ ꯅꯪꯅ ꯊꯥꯒꯗꯕ, ꯅꯃꯣꯟ ꯆꯥꯗꯅ ꯅꯪꯅ ꯊꯥꯒꯗꯕ ꯑꯣꯏꯔꯒꯗꯤ ꯑꯩ ꯅꯤꯉꯣꯜ ꯆꯥꯛꯀꯧꯕ ꯆꯠꯂꯔꯣꯏ꯫ ꯆꯠꯂꯔꯣꯏꯕ ꯑꯩ ꯅꯤꯉꯣꯜ ꯆꯥꯛꯀꯧꯕ꯫ ꯁꯨꯛ ꯌꯥꯝꯅ ꯂꯥꯎꯅꯕ꯭ꯔꯥ ꯍꯥꯏꯕ ꯅꯪꯕꯣ? ꯄꯣꯠ ꯑꯃ ꯑꯩꯅ ꯂꯩꯒꯦ ꯍꯥꯏꯔꯗꯤ ꯃꯥ ꯂꯥꯎꯅꯗꯕ ꯌꯥꯎꯗꯦꯕ꯫ ꯑꯁꯤ ꯀꯅꯥꯅ ꯄꯨꯊꯣꯔꯛꯏꯅꯣꯕꯁꯦ? ꯅꯤꯉꯣꯜ ꯆꯥꯛꯀꯧꯕꯗ ꯍꯟꯒꯠꯅ ꯗꯣꯈꯤꯅꯥ ꯄꯨꯔ ꯆꯠꯄ ꯍꯥꯏꯁꯦ ꯀꯅꯥ ꯄꯨꯊꯣꯔꯛꯏꯅꯣꯕ? ꯆꯥꯅꯕ ꯊꯛꯅꯕ ꯑꯊꯨꯝ ꯑꯍꯥꯎ ꯈꯔ ꯄꯨꯔꯒ ꯂꯣꯏꯔꯦ꯫ ꯑꯩ ꯀꯞꯅꯤꯡꯉꯛꯇꯣꯔꯦꯗ ꯅꯪ ꯇꯧꯔꯤꯁꯦ꯫ ꯃꯦꯂꯥ ꯅꯪ ꯇꯛꯀ ꯑꯥꯏꯅ ꯊꯕꯛ ꯑꯥꯏꯅ ꯆꯦꯜꯂꯒꯅꯤ ꯅꯪ ꯂꯩꯔꯤꯁꯦ ꯑꯩꯉꯣꯟꯗ꯫ ꯆꯠꯅꯕꯤꯁꯦ ꯀꯅꯥꯅ ꯄꯨꯊꯣꯔꯛꯏꯅꯣ? ꯅꯪ ꯀꯅꯥꯗ ꯍꯥꯏꯔꯨꯗꯣꯔꯤꯒꯦ ꯍꯧꯖꯤꯛ? ꯀꯅꯥꯗꯅꯣ ꯅꯪꯅ ꯍꯥꯏꯔꯨꯗꯣꯏꯁꯤ ꯆꯠꯅꯕꯤꯁꯦ? ꯆꯠꯅꯕꯤ ꯑꯩꯅ ꯊꯨꯒꯥꯏꯗꯣꯔꯤꯅꯤ꯫ ꯑꯗꯨꯗꯤ ꯑꯩ ꯆꯠꯂꯔꯣꯏ ꯅꯤꯉꯣꯜ ꯆꯥꯛꯀꯧꯕ꯫ ꯃꯌꯥꯝꯅ ꯄꯨꯔꯒ ꯑꯩꯅ ꯄꯨꯗꯅ ꯆꯠꯂꯣ ꯍꯥꯏꯕꯗꯨꯗꯤ, ꯑꯗꯨꯗꯤ ꯑꯩ ꯆꯠꯂꯔꯣꯏ꯫ ꯑꯩ ꯐꯤ ꯁꯦꯠꯂꯣ ꯍꯥꯏꯔ ꯁꯦꯠꯀꯅꯨ ꯍꯥꯏꯔꯒ ꯁꯦꯠꯂ ꯆꯠꯂꯣꯏꯁꯦ ꯍꯥꯏꯔ ꯍꯥꯏꯔꯣ꯫ ꯑꯩ ꯋꯥꯏꯗ ꯑꯝꯇ ꯁꯤꯅꯤꯡꯗ꯭ꯔꯦ꯫ ꯉꯁꯤ ꯀꯩꯅꯣꯅꯦ? ꯁꯒꯣꯜꯅꯦ꯫ ꯂꯈꯤꯄꯨꯔꯗꯩ ꯂꯧꯔꯣ ꯆꯣ꯫ ꯂꯈꯤꯄꯨꯔꯗ ꯀꯃꯥꯏꯅ ꯂꯧꯗꯣꯔꯤꯒꯦ? ꯂꯈꯤꯄꯨꯔꯗ ꯂꯧꯗꯣ ꯅꯪ ꯐꯅꯦꯛ ꯐꯤꯗꯨꯞꯇꯨ ꯂꯈꯤꯄꯨꯔꯗ ꯂꯧꯗꯣ ꯀꯥꯏꯗ ꯂꯧꯗꯣꯔꯤꯒꯦ ꯑꯗꯨꯃꯣ? ꯁꯤꯜꯆꯔꯗ ꯐꯪꯕ꯭ꯔꯣ ꯑꯗꯨꯃꯣ? ꯁꯤꯜꯆꯔ ꯀꯥꯏꯗ ꯂꯧꯔꯨꯗꯣꯏꯒꯦ? ꯁꯤꯜꯆꯔꯗ ꯐꯅꯦꯛ ꯐꯤꯗꯨꯞ ꯂꯩꯕ꯭ꯔꯣ? ꯅꯪ ꯄꯩꯁꯥ ꯂꯩꯔꯕꯣ? ꯑꯩ ꯅꯨꯃꯤꯠ ꯍꯨꯝꯅꯤ ꯁꯨꯔꯕ ꯑꯩ ꯅꯉꯣꯟꯗ ꯑꯩꯅ ꯄꯩꯁꯥ ꯂꯩꯔꯕꯣ ꯅꯪ? ꯖꯍꯥꯖ ꯄꯨꯊꯣꯔꯛꯑꯦ, ꯊꯧꯔꯤꯕ ꯒꯥꯔꯤꯁꯤꯅ ꯀꯩꯅꯣ ꯊꯝꯅ ꯄꯤꯗꯥꯏꯅꯦ ꯍꯧꯖꯤꯛ ꯆꯠꯇꯕꯗꯤ ꯌꯥꯗꯦꯗꯅ ꯅꯤꯉꯣꯜ ꯆꯥꯛꯀꯧꯕꯗ꯫ ꯊꯝꯗꯕꯗꯤ ꯌꯥꯗꯦꯗꯅ ꯗꯣꯈꯤꯅꯥꯗꯨꯗꯤ꯫ ꯁꯦꯠꯇꯕꯗꯤ ꯌꯥꯗꯦꯗꯅ ꯐꯤꯗꯨꯗꯤ꯫ ꯇꯧꯗꯣꯔꯤꯃꯤꯅ ꯆꯠꯅꯕꯤꯅꯤꯗꯅ꯫ ꯆꯠꯂꯣ, ꯂꯣꯏꯁꯜꯂꯣ, ꯅꯐꯤꯁꯦ ꯆꯠꯂꯣ꯫ ꯑꯩꯁꯨ ꯀꯩꯅꯣ ꯇꯧꯗꯣꯏ꯫ ꯑꯉꯥꯡꯒꯤ ꯄꯩꯁꯥ ꯊꯥꯔꯛꯄ ꯉꯔꯥꯡ ꯑꯃ ꯄꯤꯊꯣꯛꯑꯝꯃꯤ ꯃꯍꯥꯖꯣꯟ ꯄꯩꯁꯥꯁꯨ꯫ ꯇꯧꯔꯣ, ꯑꯩ ꯆꯠꯂꯔꯣꯏ꯫ ꯅꯪ ꯅꯃꯣꯟ ꯆꯥꯗ ꯆꯥꯗꯅ ꯅꯪ ꯑꯗꯨꯃꯥꯏꯅ ꯑꯩꯉꯣꯟꯗ ꯄꯩꯁꯥꯒꯤ ꯑꯦꯁꯇꯤꯃꯦꯠ ꯄꯤꯔꯣ꯫ ꯄꯩꯁꯥ ꯍꯥꯏꯔꯤꯗꯣ ꯍꯧꯖꯤꯛ ꯀꯌꯥꯝ ꯆꯪꯗꯣꯏꯅꯣ ꯑꯦꯁꯇꯤꯃꯦꯠ ꯍꯥꯏꯔꯣ꯫ ꯂꯧꯔꯔꯣꯏ, ꯑꯩ ꯂꯧꯔꯔꯣꯏ, ꯂꯧꯔꯔꯣꯏ꯫ ꯑꯩ ꯂꯧꯕꯒꯦ ꯍꯥꯏꯔꯒ ꯑꯃꯨꯛ ꯂꯧꯔꯔꯣꯏ꯫ ꯂꯧꯔꯔꯣꯏ, ꯂꯧꯔꯔꯣꯏ, ꯑꯩ ꯂꯧꯔꯔꯣꯏ꯫ ꯅꯪꯅ ꯅꯃꯣꯟ ꯆꯥꯗ ꯆꯥꯗꯅ ꯑꯗꯨꯃꯥꯏꯅ ꯑꯩꯉꯣꯟꯗ ꯇꯧꯕꯗꯣ ꯑꯩꯁꯦ ꯌꯥꯝ ꯁꯥꯎꯅꯤꯡꯉꯤ꯫ ꯑꯩ ꯂꯧꯔꯔꯣꯏ, ꯀꯔꯤꯝ ꯂꯧꯔꯔꯣꯏ꯫ ꯑꯩ ꯂꯧꯔꯔꯣꯏ꯫ ꯅꯪꯅ ꯅꯃꯣꯟ ꯆꯥꯗ ꯆꯥꯗꯅ ꯑꯩꯉꯣꯟꯗ ꯅꯪꯅ ꯁꯨꯃꯥꯏꯅ ꯇꯧꯕꯁꯦ ꯌꯥꯝ ꯁꯥꯎꯅꯤꯡꯉꯦ꯫ ꯕꯣꯛ ꯂꯥꯎ ꯀꯥꯎꯔꯕꯅꯦ꯫ ꯊꯨꯞꯆꯜꯂ ꯇꯥ ꯂꯩꯅꯤ ꯁ꯭ꯋꯥꯏꯁꯤꯗ꯫ ꯄꯩꯁꯥ ꯃꯁꯤꯡ ꯍꯥꯏꯔꯣꯏ, ꯑꯃꯨꯛ ꯂꯧꯔꯔꯣꯏ꯫ ꯑꯩꯅ ꯂꯧꯔꯔꯣꯏ ꯍꯥꯏꯔꯒꯅ ꯐꯦꯡ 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 ꯆꯣꯡꯉꯤ꯫ ꯂꯧꯔꯒꯦ ꯍꯥꯏꯔꯒꯅ ꯑꯃꯨꯛ ꯂꯧꯔꯔꯣꯏ꯫ ꯅꯪꯅ ꯂꯧꯒꯦ ꯍꯥꯏꯁꯦ, ꯅꯪꯅ ꯂꯧꯒꯦ ꯍꯥꯏꯁꯦ ꯈꯪꯉꯕ? ꯅꯪꯅ ꯂꯧꯒꯦ ꯍꯥꯏꯁꯦ ꯅꯪ ꯅꯃꯣꯟꯗꯒꯤ ꯅꯨꯡꯁꯤꯔ ꯂꯧꯒꯦ ꯍꯥꯏꯕ ꯅꯠꯇꯦꯕ꯫ ꯅꯪꯅ ꯂꯧꯒꯦ ꯍꯥꯏꯁꯦ ꯈꯪꯕ꯭ꯔꯥ? ꯑꯩꯉꯣꯟꯗ ꯆꯦꯂꯦꯟꯖ ꯇꯧꯔꯤꯅꯦꯕ ꯅꯪ꯫ ꯑꯩꯉꯣꯟꯗ ꯁꯤꯡꯅꯔꯤꯅꯦꯕ꯫ ꯀꯥꯜꯂꯦ ꯍꯨꯏ, ꯀꯥꯟꯗ꯭ꯔꯦ ꯍꯨꯏ꯫ ꯆꯠꯂꯔꯣꯏ, ꯑꯩ ꯆꯠꯂꯔꯣꯏ꯫ ꯅꯤꯉꯣꯜ ꯆꯥꯛꯀꯧꯕꯒ ꯑꯝꯇ ꯆꯠꯆꯔꯔꯣꯏ꯫ ꯋꯥꯏ ꯁꯪꯉꯦ꯫ ꯋꯥꯏ ꯁꯪꯉꯦ꯫ ꯇꯥ꯫ ꯅꯪꯅ ꯄꯩꯁꯥ ꯃꯊꯧ ꯇꯥꯏ, ꯄꯩꯁꯥ ꯃꯊꯧ ꯇꯥꯏ ꯍꯥꯏꯅ ꯑꯩꯉꯣꯟꯗ ꯅꯪꯅ ꯍꯥꯏꯔꯛꯄ ꯃꯇꯝꯗ ꯑꯩꯅꯁꯨ ꯅꯪꯉꯣꯟꯗ ꯅꯪꯒꯤꯗꯃꯛꯇ ꯑꯩꯅ ꯂꯦꯞꯄꯣꯏ꯫ ꯑꯁꯤꯃꯗꯤ ꯅꯪ ꯀꯥꯎꯒꯅꯨ꯫ ꯅꯪꯒꯤ ꯄꯩꯁꯥꯒꯤ ꯖꯍꯥ ꯃꯊꯧ ꯇꯥꯔꯛꯄꯗ ꯅꯪꯅ ꯑꯩꯉꯣꯟꯗ ꯋꯥ ꯍꯥꯏꯔꯛꯄ ꯃꯇꯝꯗꯀꯣ, ꯑꯩꯗꯤ ꯅꯪꯒꯤꯗꯃꯛꯇ ꯂꯦꯞꯄ ꯉꯝꯃꯣꯏ꯫ ꯆꯠꯂꯣꯏ, ꯑꯩ ꯍꯧꯖꯤꯛ ꯆꯠꯂꯔꯣꯏꯕ꯫ ꯅꯪꯅ ꯐꯅ ꯍꯥꯏꯔꯒꯁꯨ ꯑꯩ ꯆꯠꯂꯔꯣꯏ ꯍꯧꯖꯤꯛ꯫ ꯊꯥꯡꯒꯠꯂꯛꯈꯤꯅꯦ ꯑꯩꯁꯨ ꯊꯨꯅ꯫ ꯄꯩꯁꯥ ꯂꯨꯄꯥ ꯇꯥꯜꯂꯤꯗꯨꯕꯨ ꯑꯁꯤꯒꯨꯝꯕꯁꯤꯒ ꯂꯥꯡꯅꯨ, ꯐꯣꯟ ꯇꯧꯔꯤꯁꯤꯒ꯫ ꯇꯧꯗꯅ ꯅꯪ ꯀꯔꯝꯕ ꯃꯇꯝꯗ ꯇꯧꯗꯣꯔꯤꯒꯦ? ꯑꯁꯤꯒ ꯂꯥꯡꯉꯛꯀꯅꯨꯍꯦ, ꯐꯣꯟ ꯇꯧꯔꯤꯅꯦ ꯁꯣꯝꯗ ꯃꯥꯊꯨꯗ꯫ ꯑꯩ ꯃꯊꯧ ꯇꯥꯗꯦ, ꯇꯧꯅꯨ! ꯇꯧꯅꯨ, ꯀꯔꯤ ꯃꯍꯥꯖꯣꯟ? ꯑꯩ ꯆꯠꯂꯣꯏ꯫ ꯆꯠꯂꯣꯏ, ꯂꯣꯏꯔꯦ꯫ ꯊꯥꯡꯒꯠꯂꯛꯈꯤꯅꯦ꯫ ꯑꯩꯅ ꯐꯖꯅ ꯍꯥꯏꯕ ꯃꯇꯝꯗ ꯅꯪ ꯐꯖꯅ ꯑꯩꯅ ꯍꯥꯏꯕ ꯋꯥꯗꯣ ꯅꯪ ꯌꯥꯈꯤꯗ꯭ꯔꯣ? ꯅꯪ ꯑꯩꯅ ꯅꯨꯃꯤꯠ ꯅꯤꯅꯤ ꯍꯨꯝꯅꯤ ꯁꯨꯔꯕ ꯋꯥꯐꯝꯁꯦ ꯅꯪꯉꯣꯟꯗ ꯑꯩꯅ ꯍꯨꯝꯅꯤ ꯃꯔꯤꯅꯤ ꯁꯨꯔꯕꯅꯤ꯫ ꯑꯗꯨꯒ ꯅꯪꯅ ꯉꯔꯪ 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 ꯁꯥꯒꯠꯄ ꯂꯣꯏꯔꯒ ꯍꯧꯖꯤꯛ ꯀꯔꯤ ꯄꯩꯁꯥ? ꯑꯩ ꯆꯠꯂꯣꯏ꯫ ꯁꯥꯃꯨꯂꯥ꯫ ꯁꯥꯃꯨꯂꯥ꯫ ꯇꯦꯟꯖꯤꯠꯀ꯫ 10,000 ꯄꯊꯥꯅꯤ ꯃꯅꯤ꯫ না, তোরা দরকার আসলো আর কি, আমরা যেন ভাইফোঁটা যেন। ওই কাপড় কিনতে হয়, তাই কি কিনতে হয়। না, একাউন্টো আসলো, বন্ধনে কাটি লাইছে। হ্যাঁ, 10 হইলে মোটামুটি হয়ে যাবে। হ্যাঁ। বিকালে। এখনো বানান। এখনো আজকে তো বৃহস্পতিবার নেই, লক্ষ্মীপুরে যেতাম করিয়া। হ্যাঁ, বিকাল হইলে তো মানে মার্কেট শেষ হওয়ার পথে তো 12টার আগে হইলে ভালা, 12টার পরে হইলে তোরা ঝামেলা আছে। আচ্ছা, পাঠাই দে। ঠিক আছে। ꯄꯩꯁꯥ ꯂꯧꯔꯣ, ꯄꯩꯁꯥ ꯂꯧꯔꯣ, ꯑꯩ ꯆꯠꯂꯣꯏꯀꯣ꯫ ꯁꯥꯟꯅꯄꯣꯠ ꯅꯠꯇꯦ, ꯁꯥꯟꯅꯄꯣꯠ ꯅꯠꯇꯦ, ꯇꯧꯔꯤꯁꯦ ꯁꯥꯟꯅꯄꯣꯠ ꯅꯠꯇꯦ꯫ ꯁꯥꯟꯅꯄꯣꯠ ꯅꯠꯇꯦ, ꯑꯩꯒꯤ ꯑꯃꯨꯛ ꯍꯥꯏ, ꯑꯃꯨꯛ ꯍꯥꯏꯖꯤꯟ, ꯑꯃꯨꯛ ꯍꯥꯏꯗꯣꯛ, ꯑꯃꯨꯛ ꯍꯥꯏ कुछ भी, कुछ भी। ꯍꯥꯏꯖꯤꯟ꯫ ꯑꯩꯁꯦ ꯀꯔꯤꯅꯦ ꯈꯟꯒꯦ ꯅꯪꯅ? ꯅꯪꯒ ꯂꯧꯔꯥꯅꯦ ꯈꯜꯂꯤꯅꯦ꯫ ꯑꯩ ꯅꯉꯣꯟꯗ ꯐꯖꯅ ꯍꯥꯏꯕ ꯃꯇꯝꯗ ꯅꯪꯅ ꯊꯧꯁꯥꯕꯤꯔꯤꯕ꯭ꯔꯥ? ꯍꯥ? ꯈꯠꯅꯔ ꯆꯩꯅꯔ ꯑꯗꯨꯕꯨ ꯑꯁꯨꯃꯥꯏꯅ ꯀꯅꯥꯅ ꯇꯧꯅꯒꯦ? ꯆꯠꯂꯣꯏ, ꯆꯠꯂꯣꯏ, ꯑꯩ ꯆꯠꯂꯣꯏ꯫ ꯃꯀꯣꯛ ꯆꯥꯕ꯫ ꯀꯩꯅꯣꯝ ꯇꯧꯕ ꯈꯨꯗꯤꯡꯒꯤ ꯌꯥꯝ ꯁꯨꯛ ꯌꯥꯝꯅ ꯀꯩꯅꯣ ꯇꯧꯏ, ꯃꯦꯂꯥ ꯀꯥꯟꯅꯔꯤꯁꯦ ꯀꯔꯤꯒꯤꯅꯣ ꯈꯪꯗꯦ꯫ ꯆꯥꯅ ꯍꯥꯏꯗꯣ, ꯆꯥꯅ ꯍꯥꯏꯗꯣ, ꯌꯥꯝ ꯆꯥꯅ ꯍꯥꯏꯗꯣ꯫ ꯍꯣꯏ, ꯅꯪꯒꯤ ꯃꯤꯅꯥꯏ ꯅꯠꯇꯦ꯫ ꯑꯃꯨꯛ ꯍꯥꯏꯗꯣꯛ, ꯑꯃꯨꯛ ꯍꯥꯏꯖꯤꯟ, ꯑꯃꯨꯛ ꯍꯥꯏꯗꯣꯛ, ꯑꯃꯨꯛ ꯍꯥꯏꯖꯤꯟ꯫ ꯈꯨꯄꯥꯛ ꯆꯥꯅꯤ꯫ ꯆꯒꯠ ꯆꯒꯠ꯫ ꯑꯩ ꯆꯠꯂꯣꯏ, ꯂꯣꯏꯔꯦ꯫ ꯑꯗꯣ ꯍꯥꯞꯄꯦ ꯑꯗꯣ꯫ ꯑꯩ ꯆꯠꯂꯣꯏ, ꯂꯣꯏꯔꯦ꯫ ꯑꯩꯗꯤ ꯆꯠꯂꯣꯏ, ꯂꯣꯏꯔꯦ꯫ ꯍꯥꯞꯆꯕꯅꯤꯅ ꯑꯩꯗꯤ ꯆꯠꯂꯣꯏ, ꯂꯣꯏꯔꯦ꯫ ꯆꯠꯄꯤꯔꯣꯏ ꯀꯩꯅꯣ꯫ ꯍꯥꯄꯛꯇꯦ ꯃꯥꯜꯂꯦ꯫ ꯊꯕꯛ ꯁꯨꯕꯤꯔꯨꯔꯣ, ꯐꯝꯕꯤꯔꯅꯨ꯫ ꯑꯩꯈꯣꯏ ꯅꯉꯣꯟꯗꯒ ꯀꯔꯤꯒꯨꯝꯕ ꯑꯝꯇ ꯂꯩꯌꯨꯀ ꯍꯥꯏꯖꯔꯔꯣꯏ꯫ ꯄꯦꯜꯂꯕ ꯅꯠꯇ꯭ꯔꯣ? ꯁꯨꯗꯅ ꯆꯠꯇꯅ ꯑꯗꯨꯝ ꯂꯩꯕꯤꯔꯒꯦ ꯅꯪꯅ ꯌꯨꯝꯁꯤꯗ꯫ ꯅꯨꯡꯉꯥꯏꯖꯕ ꯅꯠꯇ꯭ꯔꯣ? ꯑꯩꯅ ꯁꯨꯔꯒ ꯆꯠꯂꯒ ꯂꯩꯔꯒ ꯅꯪ ꯅꯨꯡꯉꯥꯏꯖꯕ ꯅꯠꯇ꯭ꯔꯣ? ꯏꯄꯥꯝ ꯆꯠꯄꯒꯤ, ꯏꯄꯥꯝꯗ ꯆꯠꯇꯕ ꯀꯌꯥꯝ ꯀꯨꯏꯔꯦ, ꯏꯄꯥꯝꯗ ꯆꯠꯇꯕ ꯀꯌꯥꯝ ꯀꯨꯏꯔꯦ, ꯏꯄꯥꯝꯗ ꯂꯩꯔꯨꯕ ꯑꯃꯁꯨ ꯂꯩꯕ ꯐꯪꯕ ꯅꯠꯇꯦ, ꯅꯣꯡꯃꯇꯁꯨ ꯏꯄꯥꯝꯗꯨꯒ ꯆꯠꯇꯅ ꯑꯍꯤꯡ ꯑꯃ ꯏꯄꯥꯗꯨꯒꯤ ꯁꯦꯕꯥ ꯇꯧꯗꯅ ꯅꯣꯡꯃꯇ ꯂꯩꯔꯨꯕ ꯉꯝꯕꯁꯨ ꯅꯠꯇꯦ꯫ ꯍꯣꯏ, ꯅꯪꯅ ꯆꯠꯇ꯭ꯔꯤ ꯅꯠꯇ꯭ꯔ ꯑꯩꯅ ꯆꯠꯂꯨ ꯍꯥꯏꯗꯥꯏꯅꯦ? ꯑꯣ, ꯆꯠꯄꯤꯗ꯭ꯔꯤꯗꯣ ꯅꯔꯥꯏꯕꯛ ꯐꯔꯤꯕ! ꯅꯨꯄꯥ ꯑꯃ ꯊꯤꯟꯈꯤꯗꯣ ꯅꯔꯥꯏꯕꯛ ꯐꯔꯤꯕ, ꯈꯪꯉꯕ꯭ꯔꯥ? ꯑꯗꯨꯒ ꯆꯠꯂꯝꯃꯗꯤ ꯁꯤꯕꯨ ꯁꯤꯅꯤꯅꯦ꯫ ꯁꯤꯕꯨ ꯁꯤꯅꯤꯅꯦ꯫ ꯏꯄꯥꯝꯗꯒ ꯉꯥꯏꯍꯥꯛꯇ ꯆꯠꯇꯅ, ꯑꯍꯤꯡꯒ ꯂꯩꯗꯅ, ꯏꯃꯥ ꯏꯄꯥꯒꯤ ꯆꯥꯅ ꯊꯛꯅꯕꯒ ꯄꯨꯔꯒ ꯆꯠꯂꯗꯤ ꯅꯪ ꯁꯤꯕꯨ ꯁꯤꯅꯤꯅꯦ, ꯑꯩꯁꯦ ꯍꯥꯠꯇꯣꯛꯀꯅꯤꯅꯦ꯫ ꯅꯤꯉꯣꯜ ꯆꯥꯛꯀꯧꯕꯒꯤ ꯆꯍꯤ ꯑꯃ ꯂꯥꯛꯄꯗ ꯅꯤꯉꯣꯜ ꯆꯥꯛꯀꯧꯕꯒꯤ ꯏꯕꯨꯡꯒꯤ ꯄꯣꯠ ꯑꯃ ꯄꯨꯕ, ꯏꯃꯥꯒꯤ ꯏꯄꯥꯒꯤ ꯄꯣꯠ ꯑꯃ ꯄꯨꯕꯕꯨ ꯑꯁꯤ ꯌꯧꯔꯦ, ꯑꯁꯤ ꯌꯧꯔꯦ ꯅꯪ꯫ ꯈꯣꯡꯕꯥꯟꯗ ꯆꯣꯡꯊꯔꯒ ꯐꯨꯔꯤ ꯊꯨꯡꯍꯜꯂꯒ ꯍꯥꯒꯠꯆꯕ ꯆꯥꯅꯕ ꯅꯪ ꯋꯥꯔꯤꯅꯤ꯫ ꯄꯦꯜꯂꯕꯅꯤ, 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 ꯏꯕꯨꯡꯉꯣ꯫ ꯅꯨꯄꯥ ꯑꯃꯅꯦ, ꯅꯨꯄꯥ ꯑꯃ ꯏꯄꯥꯝꯗ ꯆꯠꯄꯗ ꯇꯤꯡꯍꯟꯕꯤꯗ꯭ꯔꯤꯗꯣ ꯅꯔꯥꯏꯕꯛꯇꯣ ꯐꯔꯤꯅꯤ, ꯅꯪ ꯅꯔꯥꯏꯕꯛꯇꯣ꯫ ꯈꯪꯉꯦꯗꯅ? ꯇꯣꯏ ꯇꯣꯏꯅ ꯏꯄꯥꯝꯗ ꯆꯠꯂꯒ ꯍꯥꯏꯗ ꯄꯩꯁꯥ ꯇꯤꯡꯕ ꯅꯨꯄꯤꯗꯣ ꯅꯠꯇꯦ꯫ ꯈꯪꯉꯦꯗꯅ? ꯅꯪꯒꯤ ꯑꯋꯥꯕ ꯎꯕꯗ ꯆꯠꯄꯤꯗ꯭ꯔꯕꯅꯤ ꯏꯄꯥꯝꯗꯒ ꯑꯝꯇꯒ꯫ ꯏꯄꯥꯒꯗꯣ ꯅꯣꯡꯃꯗ ꯉꯥ ꯆꯔꯥ ꯑꯃ ꯄꯨꯔ ꯆꯠꯄ ꯉꯝꯖꯗ꯭ꯔꯕꯅꯤ ꯑꯩꯁꯦ꯫ ꯑꯗꯨꯒꯁꯨ ꯅꯤꯉꯣꯜ ꯆꯥꯛꯀꯧꯕ ꯆꯠꯄꯗ ꯆꯠꯄꯒꯤ ꯄꯣꯠ ꯄꯨꯕꯒꯤ ꯊꯤꯡꯉꯤꯌꯦ ꯑꯩꯉꯣꯟꯗ꯫ ꯍꯥꯡꯃꯜꯂꯕꯅꯤ ꯅꯪꯁꯦ꯫ ꯑꯩꯅꯅꯦ ꯐꯃꯟꯕꯒꯤꯅꯦ, ꯑꯩꯅꯅꯦ ꯐꯃꯟꯕꯒꯤꯅꯦ, ꯅꯪ ꯍꯦꯟꯖꯜꯂꯕꯅꯤ ꯅꯪ꯫ ꯈꯪꯉꯨ ꯅꯪ꯫ ꯀꯩꯒꯤ ꯆꯪꯉꯛꯏꯅꯣ? ꯆꯠꯂꯣ, ꯊꯕꯛ ꯁꯨꯔ ꯆꯠꯂꯣ꯫ ꯀꯩꯒꯤ ꯆꯪꯉꯛꯏꯅꯣ ꯁꯤꯗꯩꯁꯤꯗ? ꯊꯕꯛ ꯁꯨꯔ ꯆꯠꯂꯣ꯫ ꯅꯁꯛꯇꯣ ꯌꯦꯡꯅꯤꯡꯗꯦ꯫ ꯆꯠꯂꯣ, ꯊꯕꯛ ꯁꯨꯔꯨ ꯆꯣ꯫ ꯁꯨꯡꯌꯦꯡ ꯌꯦꯡꯅꯤꯡꯗꯦ ꯅꯪ ꯅꯁꯛꯇꯣ꯫ ꯅꯣꯡꯃꯇ ꯏꯄꯥꯝꯗ ꯆꯠꯇꯕ ꯆꯍꯤ ꯑꯃ ꯐꯥꯔꯕ ꯅꯠꯇ꯭ꯔꯥ? ꯏꯄꯥꯝꯗ ꯆꯠꯄ꯭ꯔꯥ ꯑꯩ ꯅꯣꯡꯃꯇ? ꯆꯠꯄ꯭ꯔꯥ ꯍꯥꯏꯌꯨ ꯏꯄꯥꯝꯗ꯫ ꯏꯄꯥꯝꯗ ꯉꯥꯏꯍꯥꯛꯇ ꯆꯠꯄ ꯍꯥꯏꯁꯦ ꯄꯩꯁꯥꯅꯤ꯫ ꯏꯄꯥꯝꯗ ꯑꯃꯨꯛ ꯆꯠꯄꯗ ꯂꯨꯄꯥ 1000, 2ꯗꯤ ꯂꯣꯏꯗꯣꯏꯅꯤ꯫ ꯁꯨꯒꯨꯝꯕ ꯆꯍꯤ ꯑꯃ ꯆꯠꯂꯛꯇꯕꯁꯦ, ꯆꯍꯤꯁꯤꯃꯗ ꯃꯉꯥ ꯇꯔꯨꯛ ꯆꯠꯂꯤ ꯂꯨꯄꯥ ꯀꯌꯥꯅꯣ? ꯆꯍꯤ ꯑꯃꯒꯤ ꯃꯇꯨꯡꯗ ꯑꯝꯇ ꯁꯨꯃꯥꯏꯅ ꯆꯠꯄꯁꯤꯒ ꯑꯩ ꯇꯁꯨ ꯇꯁꯨ ꯆꯠꯄ ꯌꯥꯕ꯭ꯔꯥꯕ? ꯅꯪꯒꯤ ꯋꯥꯈꯜꯗꯣ ꯀꯩ ꯋꯥꯈꯜꯅꯣꯕ? ꯀꯦꯟꯗꯥꯔ ꯑꯃꯒ ꯅꯤꯛꯑꯣꯍꯦ꯫ ꯇꯆꯣꯞ ꯇꯆꯣꯞ ꯆꯠꯄ ꯌꯥꯗꯦ꯫ ꯀꯩ ꯀꯩꯅꯣ ꯄꯨꯔꯣꯅꯦ ꯂꯣꯏꯅ ꯊꯥꯡꯒꯠꯇꯅ꯫ ꯀꯦꯟꯇꯔ 407ꯗ ꯀꯦꯟꯇꯔꯗꯣ ꯑꯃ ꯀꯧꯔꯣ꯫ ꯄꯨꯔꯣ, ꯂꯦꯞꯅ ꯆꯠꯂꯣ꯫ ꯁꯤꯗ ꯐꯤ ꯑꯃ ꯂꯩꯕꯤꯌꯨ ꯌꯥꯔꯣꯏ, ꯄꯣꯠ ꯑꯃ ꯂꯩꯒꯦ ꯌꯥꯔꯣꯏ꯫ ꯑꯩ ꯌꯥꯝ ꯁꯥꯎꯅꯤꯡꯉꯦꯀꯣ, ꯈꯔ ꯈꯜꯂ ꯈꯜꯂꯒ ꯌꯥꯝ ꯁꯥꯎꯅꯤꯡꯉꯦꯀꯣ, ꯑꯩ ꯈꯜꯂ ꯈꯜꯂꯒ꯫ ꯌꯥꯝ ꯁꯥꯎꯅꯤꯡꯖꯥꯠꯅꯤ ꯑꯃꯨꯛ ꯇꯧꯔꯤꯁꯦ꯫ ꯇꯣꯀꯤꯅꯥ ꯌꯥꯎꯗꯕꯤꯗ ꯅꯣꯏ ꯂꯦꯝꯅ ꯆꯥꯛ ꯆꯥꯅꯕꯁꯦ ꯀꯩꯗꯧꯅꯤ ꯈꯪꯗꯦ꯫ ꯀꯅꯥꯅ ꯄꯨꯊꯣꯛꯅꯔꯝꯃꯤꯅꯣꯅꯦ ꯗꯣꯈꯤꯅꯥꯁꯦ ꯍꯦꯟꯗꯥꯟꯅꯗꯅ ꯃꯁꯤꯒ ꯁꯣꯔꯥ ꯇꯧꯅꯤ, ꯗꯣꯈꯤꯅꯥ, ꯗꯣꯈꯤꯅꯥ, ꯗꯣꯈꯤꯅꯥ꯫ ꯃꯤ ꯂꯨꯍꯣꯡꯉꯦ ꯗꯣꯈꯤꯅꯥ, ꯁꯤꯔꯦ ꯗꯣꯈꯤꯅꯥ, ꯑꯃ ꯇꯧꯔꯦ ꯗꯣꯈꯤꯅꯥ, ꯗꯣꯈꯤꯅꯥ꯫ ꯀꯩꯒꯤꯅꯣ ꯅꯪꯅ ꯍꯧꯖꯤꯛ ꯌꯨꯝꯗ ꯂꯩꯁꯦ ꯀꯩꯒꯤꯅꯣꯕ? ꯑꯩꯔꯣ? ꯊꯕꯛ ꯁꯨꯔꯨꯆꯣ, ꯀꯩꯒꯤꯅꯣ ꯌꯨꯝꯗ ꯁꯤꯗ ꯂꯩꯁꯤꯅ? ꯁꯨꯔꯣꯏ, ꯍꯤꯞꯇꯣꯔꯤꯅꯤ꯫ ꯇꯨꯝꯒꯦ꯫ ꯑꯩ ꯑꯃꯨꯛ ꯖꯒꯣꯏ ꯁꯥꯔ ꯂꯩꯅꯤ ꯈꯪꯉꯨ꯫ ꯆꯥꯛꯀ ꯄꯤꯖꯔꯣꯏ ꯈꯪꯉꯨ, ꯆꯥꯛꯀ ꯊꯣꯡꯉꯦ ꯈꯪꯉꯨ꯫ ꯍꯣꯏ, ꯋꯥꯊꯤ ꯋꯥꯔꯦꯝ ꯉꯥꯡꯉꯅꯨ, ꯅꯐꯤ ꯁꯦꯠꯆꯜꯂꯣ꯫ ꯁꯦꯠꯂꯣ ꯍꯥꯏꯔꯣ? ꯁꯦꯠꯂꯣ ꯍꯥꯏꯔꯣ ꯐꯤ? ꯁꯦꯠꯂꯣ, ꯁꯦꯠꯂꯣ, 12 ꯃꯃꯥꯡꯗ ꯍꯥꯞꯄꯛꯀꯅꯤ ꯄꯩꯁꯥ꯫ ꯑꯣꯀꯦ, ꯑꯣꯀꯦ, ꯁꯦꯠꯂꯣ꯫ ꯁꯦꯠꯂꯨꯔꯒꯦ, ꯐꯤ ꯁꯦꯠꯂꯨꯔꯒꯦ꯫ ꯏꯜꯂꯕꯅꯤꯗ ꯑꯩꯗꯤ꯫ ꯑꯩ ꯈꯪꯍꯧꯔꯕ꯭ꯔꯥ? ꯑꯩ ꯈꯪꯍꯧ ꯄꯨꯊꯣꯔꯛꯑꯣ꯫ ꯁꯤ ꯂꯥꯛꯑꯣ, ꯁꯤ ꯂꯥꯛꯑꯣ, ꯁꯤ ꯁꯦꯠꯂꯣ, ꯁꯤ ꯂꯥꯛꯑꯣ꯫ ꯑꯩ ꯈꯪꯍꯧ ꯄꯨꯊꯣꯔꯛꯑꯣ꯫ ꯂꯥꯛꯑꯣ꯫ ꯁꯤ ꯂꯥꯛꯑꯣ꯫ ꯑꯩ ꯈꯪꯍꯧꯗꯣ ꯄꯨꯊꯣꯔꯛꯎꯅꯦ꯫ ꯄꯨꯊꯣꯔꯛꯀꯦꯅꯦ, ꯄꯨꯊꯣꯔꯛꯀꯦ, ꯂꯥꯛꯑꯣꯅꯦ, ꯍꯧꯒꯠꯂꯣꯅꯦ, ꯍꯧꯒꯠꯂꯣꯅꯦ꯫ ꯂꯥꯛꯑꯣ, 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 ꯁꯤ ꯂꯥꯛꯑꯣ꯫ ꯂꯥꯛꯑꯣ, ꯂꯥꯛꯑꯣ꯫ ꯂꯥꯛꯑꯣ꯫ ꯀꯩꯅꯣ? ꯑꯩ ꯐꯨꯔꯤꯠꯇꯣ ꯀꯥꯏꯅꯣ? ꯂꯩꯔꯦ, ꯁꯤꯗ ꯂꯩꯔꯦ, ꯂꯥꯛꯑꯣꯅꯦ, ꯂꯥꯛꯑꯣ, ꯂꯥꯛꯑꯣ, ꯁꯤ ꯂꯤꯠꯂꯣꯁꯦ꯫ ꯀꯥꯏꯅꯣ, ꯀꯥꯏꯅꯣ? ꯑꯗꯨ ꯁꯤ ꯂꯤꯠꯂꯣꯁꯦ, ꯑꯗꯨꯔ? ꯀꯩꯗꯧꯔꯒꯦ ꯑꯗꯨ ꯂꯤꯠꯂꯒ? ꯑꯩꯁꯨ ꯐꯅꯦꯛ ꯑꯃ ꯁꯦꯠꯆꯜꯂ ꯆꯠꯇ꯭ꯔꯣꯕꯅꯤ, ꯂꯛꯈꯤꯄꯨꯔ ꯆꯠꯄꯅꯤꯅ ꯐꯅꯦꯛ ꯁꯦꯠꯂꯁꯨ ꯑꯗꯨꯝ ꯌꯥꯏ꯫ ꯑꯗꯨꯅꯤ, ꯍꯌꯦꯡ ꯃꯥ꯫ ꯁꯣꯝꯗ ꯆꯠꯂꯨꯈꯤꯁꯤ ꯂꯥꯎ꯫ ꯁꯣꯝꯗ ꯇꯨ꯫ ꯅꯃꯥꯏ꯫ ꯑꯩ ꯐꯤ ꯀꯩ ꯁꯦꯠꯈꯤꯒꯦ꯫ ꯁꯣꯝꯗ ꯆꯠꯂꯨꯁꯤ ꯂꯥꯎ꯫ ꯂꯥꯎ ꯍꯥꯏꯕ, ꯅꯪ ꯄꯨꯔꯛꯇꯤ ꯁꯤꯗ ꯂꯥꯎ꯫ ꯋꯥꯒ ꯍꯥꯏꯒꯦ, ꯅꯪ 10,000ꯗꯨꯅ ꯌꯥꯔꯣꯏ꯫ ꯇꯨ ꯁꯤꯒ 20,000, 20,000 ꯃꯊꯧ ꯇꯥꯏ꯫ ꯇꯨ ꯁꯤꯒ 20,000꯫ 20,000 ꯃꯊꯧ꯫ 10,000ꯅ ꯌꯥꯔꯣꯏ꯫ ꯅꯥ, ꯅꯥ, ꯅꯥ꯫ 20꯫ 20,000 ꯌꯥꯎ, 20 ꯌꯥꯎ꯫ ꯄ꯭ꯔꯦꯡꯛ ꯇꯧꯕꯅꯤ, ꯄ꯭ꯔꯦꯡꯛ ꯇꯧꯕꯅꯤ, ꯄ꯭ꯔꯦꯡꯛ ꯇꯧꯕꯅꯤ꯫ ꯀꯝꯗꯧꯕꯤ? ꯀꯝꯗꯧꯒꯦ? ꯑꯩꯅ ꯄ꯭ꯔꯦꯡꯛ ꯇꯧꯁꯤꯟꯕꯁꯦ? ꯍꯥ? ꯀꯝꯗꯧꯒꯦꯕ? कैसा लगा मेरा मजाक? ꯑꯩ ꯁꯤꯔꯦꯗ꯫ ꯇꯦꯟꯁꯟ ꯌꯥꯝ ꯑꯣꯏꯔꯨꯔꯕꯣ? ꯍꯥ? ꯇꯦꯟꯁꯟ ꯑꯣꯏꯕ ꯅꯠꯇꯦ꯫ 10,000ꯒ ꯆꯪꯍꯟꯅꯨꯀꯣ, ꯁꯥꯎꯍꯜꯂꯒ꯫ ꯑꯩꯕꯨ ꯅꯉꯣꯟꯗ ꯑꯗꯨꯃꯥꯏꯅ ꯑꯣꯠꯄ ꯃꯤꯔꯣ, ꯍꯥ? ꯌꯥꯔꯅꯤ, ꯃꯊꯪꯒꯤ ꯀꯛꯆꯔꯅꯤ꯫ ꯑꯗꯨꯃꯥꯏꯅ ꯑꯣꯠꯄ ꯃꯤꯔꯕ ꯑꯩ ꯅꯉꯣꯟꯗ? ꯃꯊꯪꯒꯤ ꯑꯣꯠꯄ ꯅꯠꯇꯦ, ꯍꯥꯏꯔꯝꯃꯣ ꯃꯌꯥꯝꯗ, ꯃꯌꯥꯝꯅ ꯈꯜꯂꯅꯤ ꯑꯩꯁꯦ ꯃꯋꯥ ꯀꯣꯟꯅ ꯆꯥꯕꯤꯅꯦꯅ꯫ ꯑꯝꯇ ꯍꯥꯏꯔꯝꯃꯣ꯫ ꯑꯗꯨ ꯃꯊꯪꯒꯤ ꯉꯔꯥꯡ ꯀꯌꯥ ꯀꯛꯈꯤꯅꯣ ꯑꯝꯇ ꯌꯦꯡꯉꯣ꯫ ꯑꯗꯨꯒ ꯂꯣꯏ ꯉꯥꯏꯈꯣ, ꯃꯊꯪꯒꯤ ꯑꯝꯇ ꯉꯥꯏꯈꯣ, ꯑꯝꯇ ꯉꯥꯏꯈꯣꯍꯦ, ꯉꯥꯏꯈꯣ꯫ ꯃꯇꯥꯡ ꯆꯥꯗꯦ ꯅꯪ ꯇꯧꯔꯤꯗꯣ ꯇꯥ꯫ ꯑꯝꯇ ꯉꯥꯏꯈꯣ, ꯃꯊꯪꯒꯤ ꯉꯔꯥꯡ ꯀꯌꯥ ꯀꯛꯈꯤꯒꯦ ꯌꯦꯡꯒꯦ꯫ ꯑꯋꯥꯠꯄꯗꯣ꯫ ꯃꯌꯥꯝ, ꯄ꯭ꯔꯦꯡꯛ ꯂꯣꯏꯔꯦ꯫ ꯑꯩꯈꯣꯏ ꯗꯥꯗ ꯄ꯭ꯔꯦꯡꯛ ꯇꯧꯁꯜꯂꯦ꯫ ꯃꯥꯁꯦ ꯃꯀꯣꯛ ꯊꯤ ꯁꯥꯏꯀꯣ꯫ ꯁꯥꯔꯁꯨ꯫ ꯉꯔꯥꯡ 5,000 ꯀꯛꯈ꯭ꯔꯦ꯫ ꯁꯥꯔꯁꯨ ꯃꯌꯥꯝ, ꯍꯥꯏꯗꯤꯅꯦ, ꯅꯤꯉꯣꯜ ꯆꯥꯛꯀꯧꯕꯁꯦ ꯑꯩꯈꯣꯏ ꯀꯁꯥꯔꯗꯗꯤ, ꯍꯥꯏꯗꯤꯅꯦ, ꯄꯤꯕꯥꯅ, ꯍꯥꯏꯗꯤ ꯏꯕꯨꯡ ꯏꯄ꯭ꯋꯥꯅ ꯑꯩꯈꯣꯏꯁꯦ ꯆꯥꯛ ꯀꯧꯔꯤꯁꯦ, ꯑꯩꯈꯣꯏꯅꯁꯨ ꯑꯗꯨꯝ ꯀꯩꯒꯨꯝꯕ ꯑꯃ ꯏꯕꯨꯡ ꯏꯄ꯭ꯋꯥꯗꯒꯤ ꯇꯝꯕꯒꯤ ꯃꯊꯧ ꯇꯥꯏꯌꯦꯕꯀꯣ꯫ ꯑꯗꯨꯗꯣ ꯑꯩꯈꯣꯏ ꯗꯥꯅ ꯍꯥꯏꯁꯤꯅꯀꯣ, ꯗꯥꯅ ꯍꯥꯏꯅꯤꯡꯉꯤꯁꯤꯅ ꯀꯩꯅꯣꯅꯦꯕ, ꯅꯤꯉꯣꯜ ꯆꯥꯛꯀꯧꯕ ꯃꯇꯝꯁꯤꯒ ꯅꯠꯇꯕꯤꯗꯀꯣ, ꯁꯖꯤꯕꯨꯗ ꯑꯣꯏꯅ ꯏꯕꯨꯡꯒꯤ, ꯏꯄ꯭ꯋꯥꯒꯤ, ꯏꯄꯥꯒꯤ, ꯏꯃꯥꯒꯤ ꯇꯝꯕꯗꯣ, ꯑꯗꯨꯗꯨꯅꯦꯕ ꯑꯩꯈꯣꯏ ꯗꯥꯅ ꯍꯥꯏꯁꯤꯅ, ꯄꯤꯅꯤꯡꯗꯕꯒꯤ ꯅꯠꯇꯕ꯫ ꯑꯗꯨ ꯅꯠꯇ꯭ꯔꯣ ꯅꯪ ꯍꯥꯏꯅꯤꯡꯉꯤꯁꯦ? ꯀꯩꯅꯣ ꯅꯪ ꯍꯥꯏꯅꯤꯡꯉꯤꯁꯦ? ꯑꯗꯨꯅꯦ ꯁꯖꯤꯕꯨ ꯅꯤꯉꯣꯜ ꯆꯥꯛꯀꯧꯕ, ꯑꯗꯨꯅꯦ꯫ ꯅꯤꯉꯣꯜ ꯆꯥꯛꯀꯧꯔꯒ ꯗꯣꯈꯤꯅꯥ ꯑꯗꯣ ꯅꯤꯉꯣꯜ ꯆꯥꯛꯀꯧꯕꯁꯦ ꯏꯕꯨꯡ ꯏꯄ꯭ꯋꯥ ꯏꯃꯥꯁꯤꯡꯅꯀꯣ, ꯅꯤꯉꯣꯜ ꯑꯩꯈꯣꯏꯁꯦ ꯆꯥꯛꯀꯧꯔꯒꯀꯣ, ꯉꯝꯖꯕ ꯐꯗꯤ ꯑꯃꯇ ꯑꯣꯏꯔꯁꯨ ꯇꯧꯔꯛꯄꯁꯨ ꯌꯥꯏꯀꯣ꯫ ꯑꯗꯣ ꯑꯗꯨꯃꯥꯏꯅ ꯏꯆꯤꯟ ꯏꯅꯥꯎ ꯑꯩꯈꯣꯏ ꯃꯌꯥꯝ ꯄꯨꯟꯅ ꯈꯣꯠꯅ ꯂꯩꯀꯥꯏꯒꯤ ꯏꯃꯥꯟꯅꯕꯤꯁꯤꯡ ꯑꯃ ꯑꯃ ꯑꯗꯨꯈꯛ ꯅꯨꯡꯉꯥꯏꯕꯗꯨꯒꯤꯅꯤꯀꯣ꯫ ꯑꯗꯣ ꯑꯩꯈꯣꯏꯅ ꯑꯃꯨꯛ, ꯃꯣꯏꯅ ꯑꯃꯨꯛ ꯑꯩꯈꯣꯏꯗ ꯄꯣꯠ ꯇꯝꯁꯜꯂꯛꯄ, ꯑꯩꯈꯣꯏꯅ ꯑꯃꯨꯛ ꯃꯣꯏꯒꯤ ꯄꯨꯅꯕꯒꯤ ꯇꯧꯕ꯫ ꯑꯗꯨ ꯗꯗꯥꯅ ꯍꯥꯏꯅꯀꯣ, ꯑꯁꯤꯒꯤ ꯆꯠꯅꯕꯤꯁꯦ ꯇꯜꯂꯦ ꯍꯥꯏꯕꯅꯤꯗ꯫ ꯍꯥꯏꯗꯤ ꯇꯣꯉꯥꯟꯅꯀꯣ, ꯑꯩꯈꯣꯏꯒꯤ ꯏꯕꯨꯡ ꯏꯄꯥꯒꯤ, ꯏꯄꯥꯒꯤ, ꯏꯃꯥꯒꯤ ꯇꯣꯉꯥꯟꯅ ꯑꯗꯨꯒꯤ ꯁꯖꯤꯕꯨ ꯃꯇꯝꯗꯀꯣ, ꯑꯊꯦꯟ ꯄꯣꯠ ꯀꯩꯀꯥ ꯃꯌꯥꯝ ꯄꯨꯖꯝꯃꯒꯀꯣ, ꯑꯗꯨꯃꯥꯏꯅ ꯇꯣꯉꯥꯟꯅ ꯇꯧꯕꯗꯨꯅ ꯐꯖꯩ ꯍꯥꯏꯕ ꯑꯩꯈꯣꯏ ꯗꯥꯅ ꯍꯥꯏꯁꯦꯀꯣ꯫ ꯑꯗꯨꯅꯤ ꯑꯩꯈꯣꯏ ꯗꯥꯅ ꯅꯍꯥꯟꯗꯒꯤ ꯑꯩꯉꯣꯟꯗ ꯉꯥꯡꯉꯤꯁꯦꯀꯣ꯫ ꯑꯩꯅ ꯅꯍꯥꯟꯗꯒꯤ ꯄ꯭ꯔꯦꯡꯁꯤꯒꯤꯗꯃꯛꯇ ꯑꯩꯒ ꯃꯥꯒꯁꯦ ꯂꯥꯎꯅꯕꯅꯦꯕ꯫ ꯑꯗꯣ ꯃꯥꯅ ꯁꯤꯅꯕ ꯍꯥꯏꯔꯒ ꯂꯩꯔꯤꯁꯦ ꯅꯍꯥꯟꯗꯒꯤ꯫ ꯑꯗꯣ ꯃꯌꯥꯝꯁꯨ ꯆꯨꯝꯃꯤ ꯆꯨꯝꯗꯦ ꯑꯗꯨꯝ ꯀꯣꯃꯦꯟꯁꯇ ꯑꯗꯨꯝ ꯍꯥꯏ꯫ ꯗꯥ ꯂꯥꯛꯑꯣ ꯁꯤꯗ! ꯆꯨꯝꯃꯤ ꯆꯨꯝꯗꯦ ꯃꯌꯥꯝꯁꯨ ꯑꯗꯨꯝ ꯍꯥꯏꯔꯛꯑꯣ꯫ ꯑꯩꯈꯣꯏ ꯗꯥꯅ ꯈꯜꯂꯤꯕ ꯋꯥꯈꯜꯁꯦ ꯂꯥꯟꯕ꯭ꯔꯥ ꯆꯨꯝꯕ꯭ꯔꯥ ꯍꯥꯏꯗꯣ ꯃꯌꯥꯝ ꯑꯗꯨꯝ ꯍꯥꯏꯔꯛꯑꯣꯕꯀꯣ꯫ ꯑꯗꯨꯅꯦ ꯑꯗꯣ, ꯑꯗꯨꯅꯤꯗꯣ ꯃꯌꯥꯝ ꯆꯠꯅꯕꯤ ꯑꯣꯏꯔꯕꯅꯤꯅ, ꯑꯩꯈꯣꯏ ꯀꯁꯥꯔꯗ ꯁꯨꯃꯥꯏꯅ ꯆꯠꯅꯕꯤꯁꯦ ꯑꯣꯏꯔꯕꯅꯤꯅ, ꯆꯠꯅꯕꯤꯗꯨꯒꯤ ꯃꯇꯨꯡ ꯏꯟꯅ ꯆꯠꯇꯕ ꯌꯥꯗꯦꯕꯀꯣ꯫ ꯍꯥꯏꯗꯤ ꯃꯌꯥꯝꯅ ꯄꯨꯔꯒ ꯑꯩꯅ ꯑꯃꯨꯛ ꯄꯨꯗꯅ ꯆꯠꯄ ꯍꯥꯏꯗꯨꯗꯤ, ꯑꯗꯨꯗꯤ ꯅꯨꯡꯉꯥꯏꯇꯦꯗꯅꯀꯣ꯫ ꯑꯗꯣ ꯇꯁꯦꯡꯅ ꯑꯩꯈꯣꯏ ꯗꯥꯅ ꯍꯥꯏꯁꯦ ꯃꯌꯥꯝꯅ ꯆꯨꯝꯃꯤ ꯆꯨꯝꯗꯦ ꯑꯗꯨꯝ ꯍꯥꯏꯕꯤꯔꯛꯑꯣ꯫ ꯃꯌꯥꯝ ꯕꯥꯏ ꯕꯥꯏ ꯇꯧꯔꯝꯃꯣ ꯂꯥꯛꯑꯣ꯫ ꯑꯗꯣ ꯃꯌꯥꯝ ꯉꯁꯤꯒꯤ ꯑꯣꯏꯅꯗꯤ ꯄ꯭ꯔꯦꯡꯁꯦ ꯃꯇꯥꯡꯁꯤꯗ ꯕꯥꯏ ꯕꯥꯏ ꯑꯣꯏꯔꯒꯦ꯫ ꯑꯗꯣ ꯃꯌꯥꯝꯅ ꯄ꯭ꯔꯦꯡꯁꯦ ꯅꯨꯡꯉꯥꯏ ꯅꯠꯇ꯭ꯔꯒ ꯅꯨꯡꯉꯥꯏꯇꯦꯁꯨ ꯑꯗꯨꯝ ꯍꯥꯏꯕꯤꯔꯛꯑꯣꯕꯀꯣ꯫ ꯑꯗꯣ ꯄ꯭ꯔꯦꯡ ꯃꯆꯥ ꯑꯃ ꯗꯥ ꯇꯧꯊꯣꯛꯑꯦ꯫ ꯑꯗꯣ ꯃꯌꯥꯝ ꯉꯁꯤꯒꯤ ꯑꯣꯏꯅꯗꯤ ꯇꯥꯇꯥ ꯕꯥꯏ ꯕꯥꯏ꯫ ꯅꯪ ꯇꯧꯔꯣ ꯂꯥꯛꯑꯣ, ꯇꯥꯇꯥ ꯕꯥꯏ꯫ ꯅꯪ ꯍꯥꯏꯅꯤꯡꯕꯁꯨ ꯀꯩꯝ ꯍꯥꯏꯍꯧꯗ꯭ꯔꯦ꯫ ꯀꯔꯤꯃꯨꯛ ꯍꯥꯏꯗꯕꯅꯦ, ꯀꯣꯛ ꯁꯝꯅ꯫ ꯕꯥꯏ ꯕꯥꯏ ꯃꯌꯥꯝ꯫